ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ ꯋꯥꯔꯤ ꯑꯁꯤꯕꯨ ꯊꯥꯕꯤꯔꯛꯄꯅ ꯃꯤꯅꯥꯛꯁꯤ ꯂꯥꯏꯁ꯭ꯔꯝ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ ꯃꯌꯥꯝ ꯄꯨꯟꯅ ꯇꯥꯃꯤꯟꯅꯔꯁꯤ ꯀꯗꯥꯏ ꯆꯠꯈ꯭ꯔꯦ ꯃꯗꯨꯒꯤ ꯑꯉꯥꯡ ꯑꯗꯨꯅ ꯏꯃꯨꯈꯩ ꯀꯥꯆꯤꯟꯗꯒ ꯆꯪꯂꯒ ꯂꯥꯏꯒ ꯑꯃꯨꯛ ꯁꯥꯟꯅꯈ꯭ꯔꯕ ꯖꯥꯠꯂꯥ ꯁꯣꯏꯗꯅ ꯁꯥꯟꯅꯔꯝꯃꯅꯤ ꯃꯥꯒꯤ ꯂꯥꯏ ꯁꯥꯟꯅꯕꯁꯤꯗ ꯇꯣꯛꯂꯣ ꯍꯥꯏꯕꯁꯦ ꯌꯥꯔꯣꯏꯗꯧ ꯃꯁꯤ ꯇꯤꯡꯃꯨ ꯂꯥꯏꯃꯨ ꯁꯥꯟꯅꯃꯟꯗꯅ ꯃꯁꯛꯁꯤꯁꯨ ꯅꯣꯡꯃ ꯅꯣꯡꯃꯒꯤ ꯀꯥꯆꯤꯟ ꯂꯩꯃꯨ ꯃꯥꯟꯁꯤꯜꯂꯕꯅꯤ ꯍꯩꯇꯣꯔꯣ ꯍꯩꯇꯥꯔꯕꯅꯤ ꯅꯪꯕꯣ ꯈꯨꯝꯂꯛꯇ꯭ꯔꯤꯁꯤ ꯌꯦꯡꯉꯨꯀꯣ ꯍꯩꯇꯣꯔꯣ ꯇꯥꯊꯣꯠꯀꯤ ꯇꯨꯡꯂꯣꯝꯗꯒꯤ ꯈꯪꯈꯨꯝ ꯈꯨꯝꯂꯛꯏ ꯀꯩꯅꯣꯍꯦ ꯄꯪꯀꯧꯗꯦ ꯀꯧꯏ ꯊꯕꯛ ꯑꯝꯇ ꯇꯧꯐꯝ ꯈꯪꯗꯦ ꯇꯥꯊꯣꯠ ꯏꯈꯪ ꯈꯪꯅ ꯍꯩ ꯅꯄꯥ ꯊꯥꯡꯗꯕ ꯈꯪꯉꯤꯅꯦ ꯍꯩ ꯂꯝꯄ꯭ꯔꯥꯏ ꯃꯆꯥꯁꯤꯗꯤ ꯀꯩꯅꯣ ꯀꯩꯃꯨꯛ ꯇꯧꯔꯒꯦ ꯂꯥꯛ ꯃꯇꯣꯟ ꯀꯧꯔꯤꯁꯤꯕꯣ ꯍꯩ ꯃꯨꯊꯤ ꯊꯤꯕꯤ ꯀꯥꯆꯤꯟꯗꯨꯗ ꯅꯪ ꯅꯋꯥ ꯀꯥꯆꯤꯟ ꯂꯩꯃꯨꯗꯣ ꯊꯤꯔꯤꯕ꯭ꯔꯣ ꯍꯣꯏ ꯑꯩꯈꯣꯏꯗꯤ ꯅꯨꯄꯥ ꯐꯪꯗ꯭ꯔꯕꯅꯤꯅ ꯀꯥꯆꯤꯟ ꯂꯩꯃꯨꯗꯣ ꯏꯋꯥ ꯑꯣꯏꯒꯦ ꯍꯥꯏꯗꯅ ꯂꯩꯋꯥ ꯁꯣꯜꯂꯒ ꯀꯣꯏꯊꯤ ꯊꯤꯔꯣꯏꯕ ꯀꯌꯥꯗꯅꯣꯅꯦ ꯃꯁꯤ ꯍꯩ ꯑꯊꯤꯕꯤ ꯂꯥꯏ ꯁꯥꯟꯅꯗꯧ ꯁꯔꯨꯛ ꯆꯠꯂꯣ ꯆꯥꯛꯇꯨꯗ ꯕ꯭ꯔꯕ꯭ꯔꯞ ꯊꯣꯡꯉꯨꯁꯣ ꯍꯧꯖꯤꯛ ꯁꯟꯙ꯭ꯌꯥ ꯃꯇꯝꯁꯤ ꯂꯥꯏ ꯁꯥꯟꯅꯔꯕꯗꯤ ꯅꯪꯅꯦ ꯁꯣꯏꯗꯅ ꯂꯥꯏ ꯑꯣꯛꯅꯗꯅ ꯉꯥꯎꯔꯤ ꯐꯩꯔꯤ ꯆꯠꯈꯤꯕ ꯁꯣꯏꯔꯣꯏ ꯑꯁꯤꯒꯨꯝꯕ ꯃꯤꯔꯣꯟ ꯃꯤꯔꯤ ꯊꯨꯡꯗꯕ ꯋꯥꯁꯦ ꯉꯥꯡꯂꯛꯀꯅꯨ ꯍꯥꯏꯕꯁꯤ ꯌꯥꯗꯦꯕ ꯂꯥꯏ ꯁꯥꯟꯅꯕ ꯍꯥꯏꯁꯦ ꯂꯥꯏꯗꯨꯒ ꯃꯥꯌꯣꯛꯅꯔꯤ ꯍꯥꯏꯔꯒ ꯁꯦꯁꯦ ꯃꯥꯏꯁꯦ ꯑꯣꯟꯁꯤꯟꯅꯔꯒ ꯁꯥꯟꯅꯔꯤꯕ ꯀꯣ ꯃꯁꯤꯗ ꯏꯃꯥꯅ ꯑꯃꯨꯛ ꯀꯔꯤꯅꯣ ꯂꯥꯏ ꯑꯣꯛꯅꯕ ꯗꯨꯗꯥꯅ ꯋꯥꯊꯤ ꯋꯥꯔꯦꯝ ꯑꯃꯨꯛ ꯇꯧꯔꯛꯏꯗꯨꯕꯣ ꯀꯔꯤ ꯋꯥꯊꯤ ꯋꯥꯔꯦꯝꯅꯣ ꯕꯦꯝꯃ ꯅꯪꯅꯦ ꯅꯪ ꯅꯣꯡꯃꯗꯤꯅꯦ ꯅꯪꯅ ꯁꯥꯟꯅꯔꯤꯕ ꯂꯥꯏꯗꯨꯅꯅꯦ ꯆꯦꯜꯂꯒ ꯄꯨꯈꯤꯕ ꯁꯣꯏꯗ꯭ꯔꯕꯅꯤ ꯅꯪ ꯑꯁ ꯇꯥꯅꯤꯡꯗ꯭ꯔꯦ ꯉꯥꯡꯗ ꯂꯩꯗꯣꯏ ꯁꯔꯨꯛꯄꯨꯗꯤ ꯆꯠꯂꯣ ꯆꯥꯛꯇꯨ ꯑꯗꯨꯝ ꯊꯣꯡꯉꯨꯔꯣ ꯆꯥꯛ ꯊꯣꯡꯕꯒꯤ ꯋꯥꯁꯦ ꯑꯩꯉꯣꯟꯗ ꯑꯃꯨꯛ ꯁꯤꯜꯂꯛꯏ ꯅꯪꯉꯣꯟꯗ ꯅꯠꯇ꯭ꯔꯣ ꯑꯩꯅ ꯍꯧꯖꯤꯛꯇ ꯆꯥꯛ ꯊꯣꯡꯂꯨꯔꯣꯏꯗꯅ ꯍꯥꯏꯕꯗꯣ ꯅꯪ ꯅꯅꯥꯗꯣ ꯇꯥꯍꯧꯗ ꯃꯥꯜꯂꯦ ꯂꯥꯎ ꯆꯪꯁꯤꯜꯂꯛꯑꯣ ꯅꯅꯥꯀꯣꯡꯗꯨꯗꯅꯦ ꯈꯣꯟꯖꯦꯜꯁꯦ ꯕꯤꯡꯒꯣꯟꯃꯨꯛ ꯍꯧꯅ ꯂꯥꯎꯔꯒ ꯍꯥꯏꯒꯦ ꯂꯥꯎꯑꯣ ꯂꯥꯏ ꯁꯥꯟꯅꯕꯤ ꯑꯃꯥꯏꯕꯤ ꯑꯩꯉꯣꯟꯗꯕꯨ ꯆꯥꯛ ꯊꯣꯡꯉꯣ ꯀꯥꯏꯅ ꯉꯁꯤꯅꯦ ꯑꯩꯅ ꯁꯥꯎꯔꯛꯇꯅ ꯏꯃꯥ ꯑꯣꯏꯔꯁꯨ ꯂꯥꯏ ꯇꯣꯡꯁꯤꯟꯅꯔꯒ ꯇꯞꯇꯥꯏ ꯐꯨꯅꯤ ꯉꯁꯤ ꯇꯥꯊꯣꯠ ꯃꯆꯥꯒꯤ ꯃꯀꯣꯛꯇꯨꯗ ꯐꯥꯛ ꯊꯥꯗꯨꯅ ꯅꯨꯄꯥ ꯐꯪꯗꯕꯤ ꯑꯃꯥꯏꯕꯤ ꯑꯊꯤꯕꯤ ꯆꯠꯂꯣ ꯌꯥꯝ ꯊꯨꯅꯅꯦ ꯆꯥꯛꯈꯨꯝꯗ ꯅꯠꯇ꯭ꯔꯕꯗꯤ ꯉꯁꯤ ꯑꯃꯥꯏꯕꯤ ꯂꯥꯏ ꯁꯥꯟꯅꯕꯤ ꯅꯪ ꯑꯩꯒꯤ ꯈꯨꯠꯇꯅꯦ ꯇꯤꯟꯃꯨ ꯂꯥꯏꯃꯨꯁꯤꯡꯒꯤ ꯃꯔꯛꯇ ꯇꯤꯜꯍꯟꯕ ꯁꯣꯏꯔꯣꯏ ꯆꯠꯂꯣ ꯍꯥꯏꯕꯅꯦ ꯍꯥꯏꯕ ꯁꯨꯝ ꯂꯦꯞꯂꯒ ꯂꯩꯌꯦ ꯆꯠꯂꯣ ꯍꯥꯏꯔꯗꯤ ꯀꯣꯛ ꯆꯠꯂꯨꯗꯅ ꯃꯤꯒꯤ ꯃꯀꯣꯛꯁꯤꯗꯁꯨ ꯃꯈꯨꯠ ꯆꯩꯔꯣꯡ ꯃꯥꯟꯕꯁꯤꯅ ꯀꯛ ꯂꯥꯎꯕꯁꯤꯅ ꯊꯥꯔꯒ ꯐꯨꯕꯤꯔꯤ ꯑꯗꯨꯒ ꯆꯥꯛꯁꯨ ꯊꯣꯡꯉꯣꯏꯌꯦ ꯅꯪ ꯃꯈꯥ ꯌꯥꯝ ꯇꯥꯅꯤꯡꯕ꯭ꯔꯕ ꯍꯥ ꯅꯪ ꯃꯈ꯭ꯌꯥꯁꯤꯗꯅꯦ ꯁꯤꯟꯗꯟꯁꯤ ꯅꯝꯁꯤꯜꯂꯛꯇ꯭ꯔꯤꯉꯩꯗꯅꯦ ꯅꯪ ꯌꯥꯝꯗ꯭ꯔ ꯆꯥꯛꯇꯣ ꯄ꯭ꯔꯞ ꯊꯣꯡꯍꯧꯔꯣ ꯆꯠꯂꯣ ꯇꯧꯔꯣ ꯎꯄꯥꯏ ꯂꯩꯇꯦ ꯏꯁꯧ ꯏꯔꯥꯡ ꯇꯧꯗꯨꯅ ꯆꯥꯛꯈꯨꯝꯂꯣꯝꯗ ꯆꯪꯗꯨꯅ ꯒ꯭ꯔꯣꯡꯒ꯭ꯔꯥꯡ ꯆꯐꯨ ꯎꯌꯥꯟ ꯃꯈꯣꯟ ꯊꯣꯛꯄ ꯃꯈꯩ ꯆꯥꯛ ꯊꯣꯡꯕ ꯍꯧꯈ꯭ꯔꯦ ꯇꯣꯔꯣ ꯍꯥꯏꯕꯤ ꯂꯩꯁꯥꯕꯤꯁꯤ ꯑꯇꯩ ꯂꯩꯁꯥꯕꯤꯁꯤꯡꯒ ꯃꯥꯟꯅꯗꯦ ꯃꯁꯨꯡ ꯃꯃꯥꯟꯅꯕꯤꯁꯨ ꯄꯨꯟꯗꯦ ꯃꯔꯝꯗꯤ ꯃꯥꯒꯤ ꯃꯑꯣꯡ ꯃꯇꯧ ꯑꯁꯤꯗ ꯀꯅꯥꯅꯁꯨ ꯃꯥꯕꯨ ꯄꯨꯅꯤꯡꯗꯦ ꯂꯩꯁꯥꯕꯤ ꯑꯣꯏꯅ ꯃꯍꯥꯛ ꯑꯃꯥꯏꯕꯤ ꯑꯃꯁꯨ ꯑꯣꯏꯔꯤꯕꯅꯤ ꯃꯁꯛꯁꯨ ꯊꯤꯕꯅ ꯅꯨꯄꯥꯁꯨ ꯐꯪꯕ ꯅꯠꯇꯦ ꯅꯨꯄꯥ ꯀꯅꯥꯅꯁꯨ ꯃꯥꯕꯨ ꯄꯥꯝꯃꯤ ꯅꯨꯡꯁꯤ ꯍꯥꯏꯅ ꯍꯥꯏꯔꯛꯇ꯭ꯔꯤ ꯃꯃా ꯃꯆꯥ ꯈꯛ ꯂꯩꯕꯅꯤ ꯌꯨꯝꯗꯨꯗ ꯃꯊꯪꯒꯤ ꯅꯨꯃꯤꯠꯅꯤ ꯇꯥꯊꯣꯠꯀ ꯌꯨꯝꯊꯪꯅꯔꯤꯕ ꯂꯇꯥ ꯑꯌꯨꯛꯀꯗꯨꯗ ꯐꯤ ꯀꯥꯝꯗꯨꯅ ꯁꯨꯃꯥꯡ ꯋꯥꯏ ꯇꯩꯔꯤ ꯌꯨꯝꯒꯤ ꯃꯧꯗꯤ ꯃꯤꯅꯥꯏꯅꯦ ꯃꯤꯅꯥꯏ ꯅꯨꯄꯤ ꯍꯥꯏꯁꯤꯅꯤ ꯑꯩꯈꯣꯏꯅ ꯅꯨꯡꯁꯤꯔꯕ ꯏꯃꯥ ꯏꯄꯥ ꯏꯆꯤꯜ ꯏꯅꯥꯎ ꯄꯨꯝꯅꯃꯛ ꯊꯥꯗꯣꯛꯂꯒ ꯂꯨꯍꯣꯡꯗꯨꯅ ꯅꯨꯄꯥ ꯃꯌꯨꯝꯗ ꯂꯥꯛꯂꯤꯕꯁꯤꯗꯤ ꯃꯤꯅꯥꯏ ꯑꯣꯏꯅꯕꯅꯤ ꯌꯨꯝꯒꯤ ꯃꯤꯅꯥꯏ ꯉꯥꯡꯗꯅ ꯋꯥꯏꯗꯨ ꯃꯈꯥ ꯇꯥꯅ ꯇꯩꯔꯤ ꯑꯁꯨꯝꯅ ꯋꯥꯖꯔꯝꯅꯤ ꯈꯪꯉꯝꯃꯗꯤꯅꯦ ꯌꯨꯝꯒ ꯑꯝꯇ ꯄꯥꯟꯖꯔꯝꯃꯣꯏꯗꯧꯅꯤ ꯌꯨꯝ ꯍꯦꯛ ꯄꯥꯜꯂꯨꯗꯅ ꯑꯩꯁꯦ ꯃꯥꯡꯉꯕ ꯄꯨꯟꯁꯤ ꯆꯨꯞꯄ ꯑꯁꯨꯝꯅ ꯌꯨꯝꯒꯤ ꯃꯤꯅꯥꯏ ꯑꯣꯏꯔꯒ ꯂꯩꯕꯗꯤ ꯂꯇꯥ ꯑꯩꯗꯤ ꯈꯛ ꯉꯝꯃꯣꯏ ꯑꯁꯨꯝꯅ ꯂꯩꯔ ꯁꯔꯨꯛꯄꯨꯗꯤꯅꯦ ꯑꯩ ꯅꯨꯄꯥ ꯈꯥꯏꯅꯔꯒ ꯏꯄꯥꯝꯗ ꯅꯨꯡꯉꯥꯏꯅ ꯂꯩꯔꯨꯕꯅ ꯐꯩ ꯁꯝꯕꯜꯗꯒꯤ ꯇꯣꯔꯣꯒꯤ ꯈꯣꯟꯖꯦꯜꯅ ꯍꯔꯥꯎꯅ ꯏꯅꯝꯃ ꯂꯇꯥ ꯏꯅꯝꯃꯅ ꯇꯥꯊꯣꯏꯕꯗꯣ ꯈꯥꯏꯅꯗꯣꯏ ꯑꯣꯏꯔꯗꯤ ꯑꯩꯉꯣꯟꯗ ꯁꯤꯟꯅꯕꯤꯔꯝꯃꯣ ꯑꯩꯅ ꯏꯅꯝꯃꯒꯤ ꯃꯍꯨꯠ ꯁꯤꯟꯖꯍꯧꯒꯦ ꯑꯩꯅꯁꯨ ꯇꯥꯊꯣꯏꯕꯁꯦ ꯍꯥꯟꯅꯗꯒꯤ ꯈꯔꯒ ꯄꯥꯝꯗꯅ ꯂꯩꯕꯒ ꯇꯥꯟꯗꯨꯝ ꯆꯥꯔꯦ ꯈꯥꯏꯅꯗꯣꯏ ꯑꯣꯏꯔꯗꯤ ꯈꯔ ꯊꯨꯅ ꯈꯥꯏꯅꯔꯣ ꯂꯇꯥ ꯁꯥꯎꯅꯤꯡꯅ ꯃꯈꯨꯠꯇ ꯄꯥꯏꯔꯤꯕ ꯅꯨꯔꯥꯒꯗꯨ ꯂꯥꯛꯇꯅ ꯂꯪꯂꯒ ꯀꯔꯤ ꯍꯥꯏꯕꯅꯣ ꯅꯪ ꯍꯧꯖꯤꯛꯀꯤꯗꯣ ꯇꯧꯅꯨ ꯍꯥꯏꯔꯤꯕꯁꯤꯡ ꯂꯤꯔꯤ ꯃꯇꯤꯛ ꯅꯃꯥꯏꯗꯨꯁꯨ ꯊꯥꯔꯤꯅꯦ ꯏꯁ ꯑꯩꯒꯤ ꯅꯨꯄꯥꯁꯤꯕꯨ ꯃꯉꯣꯟꯗ ꯄꯤꯔꯝꯃꯨ ꯀꯥꯏꯅ ꯏꯕꯦꯝꯃ ꯅꯁꯝ ꯅꯅꯥ ꯈ꯭ꯔꯥꯎꯔꯤꯕꯗꯣ ꯅꯪ ꯂꯣꯏꯅ ꯀꯤꯔꯦ ꯉꯁꯤ ꯅꯪ ꯀꯩꯅꯣ ꯑꯩꯗꯤ ꯏꯅꯝꯃꯅ ꯇꯥꯊꯣꯏꯕꯒ ꯈꯥꯏꯅꯅꯤ ꯍꯥꯏꯕꯗꯨꯗ ꯏꯆꯝ ꯆꯝꯅ ꯈꯥꯏꯅꯗꯣꯏ ꯑꯣꯏꯔꯗꯤ ꯇꯥꯊꯣꯏꯕꯗꯣ ꯑꯩꯉꯣꯟꯗ ꯁꯤꯟꯅꯕꯤꯔꯝꯃꯨ ꯍꯥꯏꯖꯕꯅꯤ ꯀꯩꯅꯣ ꯁꯤꯗ ꯀꯔꯤ ꯑꯀꯥꯏꯕ ꯋꯥ ꯌꯥꯎꯔꯒꯦ ꯀꯌꯥꯝ ꯀꯥꯏꯔꯒꯦꯕ ꯑꯩꯅ ꯍꯥꯏꯔꯤꯁꯤꯗ ꯍꯦ ꯂꯥꯏ ꯁꯥꯟꯅꯕꯤ ꯑꯐꯥꯎꯕꯤ ꯌꯨꯝ ꯄꯥꯟ ꯈꯪꯅꯕꯤ ꯅꯪꯗꯤ ꯌꯥꯝ ꯉꯝꯃꯦ ꯈꯖꯤꯛ ꯈꯔꯥꯛꯇꯒ ꯅꯠꯇꯦ ꯌꯥꯝ ꯉꯝꯃꯤ ꯑꯩꯅ ꯌꯨꯝ ꯄꯥꯟꯗ꯭ꯔꯤꯕꯁꯦ ꯄꯥꯜꯂꯣꯏ ꯍꯥꯏꯗꯨꯅ ꯄꯥꯟꯗ꯭ꯔꯤꯕꯅꯤ ꯅꯨꯄा फंगदुना पांदबगा नते
ꯅꯪ ꯍꯧꯖꯤꯛ ꯂꯩꯔꯤꯕ ꯅꯨꯄꯥꯗꯣ ꯑꯗꯨ ꯐꯪꯍꯧꯗꯕꯒꯤ ꯊꯑꯣꯏꯅ ꯌꯨꯝꯁꯤ ꯄꯥꯟꯗꯕꯤꯗ ꯅꯪꯒ ꯇꯥꯊꯣꯏꯕ ꯈꯥꯏꯅꯕ ꯉꯥꯏꯔꯤꯕ ꯑꯁ ꯑꯩꯗꯤ ꯊꯋꯥꯏꯁꯤ ꯄ꯭ꯔꯣꯛ ꯄ꯭ꯔꯣꯛ ꯆꯥꯛꯏꯗꯀꯣ ꯑꯩ ꯍꯦ ꯁꯨꯝꯁꯤ ꯈꯣꯡꯃꯥꯟꯕꯤ ꯁꯥꯊꯤꯕꯤ ꯅꯪꯅ ꯑꯩꯒꯤ ꯅꯨꯄꯥꯗ ꯃꯤꯠꯌꯦꯡ ꯀꯔꯟ ꯆꯟꯕꯒꯤ ꯀꯔꯤ ꯅꯇꯤꯛꯅꯣ ꯍꯥ ꯅꯪ ꯍꯧꯖꯤꯛ ꯅꯃꯤꯠꯇꯣ ꯐꯥꯛꯇꯣꯛꯂꯒ ꯅꯪ ꯅꯤꯡꯒꯣꯡꯗꯨꯗ ꯅꯝꯃꯨ ꯍꯥꯏꯕ꯭ꯔꯥ ꯅꯪ ꯉꯝꯅꯤ ꯍꯥꯏꯗꯤ ꯅꯝꯃꯨꯁꯦ ꯃꯤꯠꯁꯤ ꯐꯥꯛꯇꯣꯛꯂꯒꯦ ꯀꯣꯊꯣꯛꯂꯒ ꯅꯝꯕꯤꯔꯣꯁꯦ ꯑꯗꯨꯒ ꯅꯪꯅ ꯅꯪꯒꯤ ꯅꯨꯄꯥ ꯀꯥꯏꯅ ꯍꯥꯏꯖꯔꯤꯕꯗꯣ ꯇꯣꯔꯣ ꯑꯩꯒꯤꯗꯤ ꯊꯋꯥꯏ ꯑꯣꯏꯔꯝꯂꯤꯕꯅꯤ ꯑꯩꯅ ꯅꯝꯐꯥꯗꯨ ꯂꯩꯁꯤꯟꯒꯦ ꯇꯧꯕꯒ ꯏꯀꯥꯏ ꯈꯪꯗꯕꯤ ꯅꯪꯅ ꯍꯥꯟꯈꯤꯕꯒꯤ ꯋꯥꯅꯤ ꯃꯍꯥꯛꯀꯤ ꯇꯧ ꯉꯝꯕꯤ ꯃꯀꯣꯛꯅꯤ ꯅꯪꯁꯨ ꯑꯩꯕꯨ ꯇꯧ ꯉꯝꯕꯤꯅꯤ ꯀꯥꯏꯅ ꯏꯕꯦꯝꯃ ꯅꯪ ꯑꯩꯁꯦ ꯀꯅꯥꯅꯣ ꯈꯪꯂꯕ꯭ꯔꯥ ꯍꯥꯏꯕꯤꯒꯤ ꯇꯥꯖꯧ ꯑꯩꯁꯦ ꯅꯪꯒꯤ ꯊꯋꯥꯏꯅꯤ ꯍꯥꯏꯗꯨꯅ ꯈꯟꯖꯔꯤꯕ ꯅꯨꯄꯥꯗꯨꯒꯤ ꯊꯃꯣꯏꯒꯤ ꯂꯩꯔꯦꯝꯕꯤ ꯑꯣꯏꯔꯤꯕꯤ ꯅꯨꯄꯤꯅꯦ ꯈꯪꯂꯕ꯭ꯔꯥ ꯅꯨꯄꯤ ꯑꯗꯨꯅꯤ ꯑꯩꯁꯦ ꯊꯃꯣꯏꯒꯤ ꯂꯩꯔꯦꯝꯕꯤ ꯑꯣꯏꯒꯦꯔꯥ ꯑꯣꯏꯔꯣꯏꯒꯦꯔꯥ ꯍꯧꯖꯤꯛꯇꯤ ꯇꯥꯊꯣꯏꯕꯒ ꯅꯕꯥꯅꯤ ꯈꯥꯏꯅꯔꯗꯧꯕ ꯅꯠꯇ꯭ꯔꯣ ꯑꯗꯨꯅ ꯅꯪꯅ ꯍꯥꯏꯔꯤꯕꯗꯣ ꯑꯩꯅ ꯅꯋꯥ ꯂꯧꯗꯦ ꯃꯁꯤ ꯌꯥꯝ ꯉꯝꯃꯦ ꯑꯩꯈꯣꯏꯒꯤ ꯂꯩꯅꯥꯎ ꯑꯆꯧ ꯅꯨꯡꯁꯤꯅ ꯂꯩꯔꯤꯕꯁꯤꯗ ꯅꯉꯣꯟꯗ ꯀꯟꯅ ꯈꯥꯏꯅꯗꯧꯔꯦ ꯍꯥꯏꯔꯛꯑꯦ ꯍꯥ ꯀꯅꯥ ꯍꯥꯏꯔꯛꯀꯦꯕ ꯈꯥꯏꯅꯗꯧꯔꯦꯅ ꯍꯧꯖꯤꯛꯇ ꯅꯠꯇ꯭ꯔꯣ ꯏꯅꯝꯃꯒꯤ ꯁꯤꯟꯗꯨꯅ ꯈꯥꯏꯅꯔꯅꯤꯅ ꯍꯥꯏꯈ꯭ꯔꯤꯕꯗꯣ ꯑꯗꯨꯗꯤ ꯆꯨꯝꯅ ꯁꯨꯝ ꯍꯥꯏꯕꯒꯤ ꯋꯥꯅꯤ ꯑꯩ ꯑꯋꯣꯏꯕꯃꯛꯀꯤ ꯈꯥꯏꯅꯔꯅꯤ ꯍꯥꯏꯕꯗꯤ ꯍꯥꯏꯈꯤꯗꯦꯗꯅ ꯏꯕꯦꯝꯃ ꯅꯪ ꯌꯥꯝ ꯍꯦꯟꯖꯤꯜꯂꯛꯀꯅꯨꯀꯣ ꯈꯔꯁꯨ ꯐꯠꯇ꯭ꯔꯕꯁꯨ ꯁꯛꯅ ꯀꯣꯛꯐꯥꯏ ꯃꯥꯜꯂꯕꯁꯨ ꯅꯪꯁꯦ ꯂꯩꯁꯥꯕꯤꯅꯤ ꯌꯨꯝꯁꯨ ꯊꯪꯅꯔꯤꯕ ꯃꯤꯅ ꯇꯥꯈ꯭ꯔ ꯎꯈ꯭ꯔꯒ ꯐꯖꯅ ꯉꯥꯡꯅꯔꯣꯏꯌꯦ ꯅꯪꯅ ꯃꯥꯏ ꯄꯥꯗꯕꯒꯤ ꯏꯀꯥꯏꯕ ꯈꯪꯗ꯭ꯔꯁꯨ ꯑꯩꯈꯣꯏꯅ ꯏꯀꯥꯏꯖꯩꯅꯦ ꯍꯣꯏ ꯁꯤ ꯌꯥꯔꯦ ꯏꯀꯥꯏꯕ ꯏꯀꯥꯏꯗꯕꯗꯣ ꯂꯣꯏꯇꯣꯛꯈ꯭ꯔꯣ ꯀꯩꯒꯨꯝꯕ ꯀꯣꯟꯅ ꯊꯪꯗ ꯏꯅꯝꯃꯒ ꯇꯥꯊꯣꯏꯕꯒ ꯈꯥꯏꯅꯗꯧꯕꯒꯤ ꯃꯑꯣꯡ ꯇꯧꯔꯛꯑꯗꯤ ꯑꯩꯉꯣꯟꯗ ꯄꯥꯎ ꯍꯥꯏꯐꯦꯠꯇꯪ ꯐꯥꯎꯕꯤꯔꯝꯃꯨ ꯑꯋꯨꯟꯄꯣꯠ ꯁꯅꯥ ꯂꯨꯄꯥ ꯂꯥꯡꯁꯤꯟꯍꯧꯒꯦꯕ ꯀꯔꯦꯝꯅꯕ ꯋꯥꯍꯩ ꯈꯔꯗꯨ ꯍꯥꯏꯔꯝꯂꯒ ꯇꯣꯔꯣ ꯃꯌꯨꯝꯂꯣꯝꯗ ꯄ꯭ꯔꯕꯞ ꯆꯦꯟꯈꯤ ꯂꯇꯥ ꯊꯋꯥꯏ ꯆꯥꯛꯅ ꯂꯥꯎꯍꯧꯔꯤ ꯍꯦ ꯁꯤꯒꯤ ꯌꯥꯗꯕꯤ ꯑꯋꯥꯊꯕꯤ ꯑꯃꯨꯛ ꯅꯪꯅꯦ ꯅꯪ ꯅꯃꯥꯏꯗꯣ ꯁꯟ ꯃꯃꯥꯏꯒ ꯄꯥꯜꯂꯝꯅꯤꯌꯦ ꯅꯪ ꯁꯨꯛ ꯌꯥꯝꯅ ꯏꯀꯥꯏ ꯈꯪꯗꯕꯁꯤꯕꯨ ꯀꯩꯅꯣꯕ ꯅꯪ ꯑꯗꯨꯃꯥꯏꯅꯒ ꯍꯥꯏꯔꯗꯤ ꯑꯩꯒꯤ ꯅꯨꯄꯥꯒ ꯑꯩꯒꯅꯦ ꯁꯨꯛꯀꯥꯏ ꯍꯦꯛ ꯀꯥꯏꯅꯔꯣꯏ ꯅꯨꯡꯁꯤꯅꯅ ꯀꯦꯅꯗꯅ ꯅꯃꯥꯡꯗ ꯂꯦꯟꯅꯒꯦ ꯅꯊꯋꯥꯏꯗꯣ ꯄ꯭ꯔꯣꯛ ꯄ꯭ꯔꯣꯛ ꯆꯥꯛꯍꯟꯒꯦꯕ ꯅꯍꯥꯟ ꯃꯈꯩ ꯑꯩꯗꯤ ꯈꯪꯕꯨ ꯈꯪꯗꯦ ꯃꯥꯗꯤ ꯍꯧꯗꯣꯡ ꯁꯥꯗꯨꯅ ꯑꯩꯒꯤ ꯅꯨꯄꯥꯁꯦ ꯐꯥꯅꯕ ꯂꯨꯝꯂꯝꯃꯤ ꯖꯥꯠꯅꯤꯗꯅ ꯐꯩ ꯉꯁꯤꯗꯒꯤ ꯑꯩꯒꯤ ꯅꯨꯄꯥꯁꯦ ꯑꯝꯕꯥꯔꯤꯗ ꯍꯥꯞꯆꯤꯜꯂꯒ ꯁꯣ ꯂꯣꯟꯁꯤꯜꯂꯒ ꯊꯝꯒꯦꯕ ꯁꯛꯊꯤꯕꯤꯁꯤꯅ ꯃꯌꯨꯝ ꯍꯦꯛ ꯄꯥꯟꯗ꯭ꯔꯤ ꯐꯥꯎꯕ ꯑꯩꯒꯤ ꯅꯨꯄꯥꯁꯦ ꯃꯥꯒꯤ ꯃꯃꯥꯡꯗ ꯃꯁꯛ ꯑꯃꯨꯛ ꯍꯟꯅ ꯎꯍꯜꯂꯣꯏ ꯀꯔꯤ ꯋꯥꯏ ꯇꯩꯕ ꯑꯩꯒꯤ ꯅꯨꯄꯥꯗꯣ ꯍꯥꯟꯅ ꯑꯃꯨꯛꯇ ꯑꯝꯕꯥꯔꯤꯗ ꯍꯥꯞꯆꯤꯜꯂꯨꯈꯤꯒꯦ ꯀꯅꯥꯗ ꯈꯪꯕ ꯃꯥꯒꯤ ꯅꯨꯄꯥ ꯐꯪꯗꯕꯤꯗꯨꯅ ꯑꯩꯅ ꯋꯥꯏ ꯇꯩꯔꯤꯉꯩꯗ ꯃꯅꯤꯡꯊꯣꯡꯗꯒꯤ ꯆꯪꯉꯛꯑꯒ ꯑꯩꯒꯤ ꯅꯨꯄꯥꯕꯨ ꯍꯨꯔꯥꯟꯈ꯭ꯔꯕꯗꯤ ꯑꯗꯨꯅ ꯑꯩ ꯄ꯭ꯔꯞ ꯄ꯭ꯔꯞ ꯑꯃꯨꯛꯇ ꯊꯨꯅ ꯑꯩꯒꯤ ꯅꯨꯄꯥꯗꯣ ꯁꯣ ꯂꯣꯟꯁꯤꯜꯂꯒ ꯊꯝꯃꯧꯔꯨꯈꯤꯒꯦ ꯅꯨꯃꯤꯗꯥꯡꯒꯤ ꯃꯇꯝꯅꯤ ꯃꯤꯄꯨꯝ ꯈꯨꯗꯤꯡ ꯆꯥꯛ ꯇꯣꯛꯂ ꯃꯇꯨꯡ ꯂꯣꯏꯅ ꯐꯃꯨꯡꯗ ꯆꯪꯅꯗꯨꯅ ꯇꯨꯝꯅ ꯍꯤꯞꯅꯈ꯭ꯔꯕ ꯄꯣꯊꯥꯅꯈ꯭ꯔꯕ ꯃꯇꯝꯅꯤ ꯇꯣꯔꯣ ꯃꯈꯨꯠꯇ ꯊꯥꯎꯃꯩ ꯑꯃꯠꯇꯁꯨ ꯌꯥꯎꯗ ꯊꯦꯡꯂꯕ ꯑꯍꯤꯡꯒꯤ ꯃꯇꯝ ꯑꯁꯤꯗ ꯇꯨꯔꯦꯟ ꯃꯄꯥꯟꯗ ꯂꯩꯕ ꯃꯪ ꯑꯗꯨ ꯇꯝꯅ ꯄ꯭ꯔꯞ ꯄ꯭ꯔꯞ ꯂꯥꯛꯂꯤꯕꯗꯨꯁꯨ ꯌꯧꯔꯦ ꯃꯪ ꯃꯅꯥꯛ ꯑꯗꯨꯗ ꯆꯞ ꯌꯨꯡꯅ ꯂꯦꯞꯇꯨꯅ ꯃꯆꯤꯟꯗ ꯀꯔꯤ ꯀꯔꯤꯅꯣ ꯂꯩꯋꯥ ꯁꯣꯟꯗꯨꯅ ꯉꯁꯤꯗ ꯂꯩꯈꯤꯗꯕ ꯀꯨꯜꯂꯒꯤ ꯊꯋꯥꯏ ꯑꯗꯨꯕꯨ ꯀꯧꯕ ꯍꯧꯔꯛꯂꯤ ꯍꯦ ꯑꯁꯤꯕꯨ ꯊꯋꯥꯏ ꯉꯁꯤ ꯈꯛꯇ ꯁꯤꯕ ꯊꯋꯥꯏ ꯃꯔꯛꯇ ꯇꯤꯟꯈꯤꯕ ꯍꯦ ꯀꯨꯜꯂꯒꯤ ꯊꯋꯥꯏ ꯑꯃꯥꯏꯕꯤ ꯇꯣꯔꯣ ꯑꯩꯅ ꯅꯪꯕꯨ ꯂꯩꯋꯥ ꯁꯣꯟꯗꯨꯅ ꯀꯧꯔꯤ ꯇꯥꯔꯕꯗꯤ ꯇꯣꯔꯣ ꯑꯩꯒꯤ ꯅꯥꯛꯇ ꯈꯣꯡꯗꯣꯏ ꯍꯨꯟꯕꯤꯔꯛꯂꯣ ꯑꯣ ꯃꯟꯇ꯭ꯔ ꯃꯟꯇ꯭ꯔ ꯊꯤꯀꯪ ꯀꯪ ꯁꯨ ꯍꯩꯃ ꯂꯥꯛꯇꯤꯌꯦ ꯀꯔꯤꯅꯣ ꯑꯩꯒꯤ ꯃꯟꯇ꯭ꯔꯁꯤꯕꯨ ꯄꯥꯟꯗ꯭ꯔꯕ ꯖꯥꯠꯂ ꯍꯦ ꯀꯨꯜ ꯍꯥꯏꯕ ꯕꯤꯔꯤꯅ ꯋꯥꯡꯕ ꯑꯩꯅ ꯁꯨꯝ ꯐꯖꯅ ꯃꯟꯇ꯭ꯔ ꯁꯣꯟꯗꯨꯅ ꯀꯧꯔꯤꯕꯁꯤꯗ ꯂꯥꯛꯆꯍꯧ ꯅꯠꯇ꯭ꯔꯕꯗꯤ ꯑꯀꯟꯅ ꯂꯩꯋꯥ ꯁꯣꯟꯗꯨꯅ ꯅꯪꯒꯤ ꯊꯋꯥꯏꯗꯣ ꯑꯩꯅ ꯑꯣꯠꯀꯅꯤ ꯅꯪꯒꯤ ꯃꯤꯊꯤꯟꯖꯩꯗꯨꯁꯨ ꯑꯩꯒꯤ ꯈꯨꯠꯇ ꯂꯩ ꯃꯗꯨꯕꯨ ꯅꯪꯅ ꯄꯥꯝꯂꯕꯗꯤ ꯄ꯭ꯔꯞ ꯄ꯭ꯔꯞ ꯑꯩꯅ ꯀꯧꯔꯤꯕꯁꯤꯗ ꯈꯣꯡꯗꯣꯏꯔꯛꯎ ꯇꯥꯕ꯭ꯔꯥ ꯑꯩꯅ ꯀꯧꯔꯤꯕꯁꯦ ꯅꯅꯥꯗꯣ ꯄꯥꯁꯤꯟꯅꯗ ꯂꯩꯔꯕꯗꯤ ꯃꯈꯥ ꯇꯥꯅ ꯅꯀꯣꯛ ꯅꯝꯃꯩ ꯉꯥꯎꯗꯧꯕ ꯂꯩꯋꯥ ꯁꯣꯜꯂꯛꯀꯅꯤ ꯃꯥꯂꯪ ꯅꯨꯡꯁꯤꯠ ꯃꯔꯛꯇꯨꯗꯒꯤ ꯀꯨꯜꯂꯒꯤ ꯈꯣꯟꯖꯦꯜꯅ ꯍꯩ ꯇꯣꯔꯣ ꯍꯥꯏꯕꯤ ꯁꯦꯒ꯭ꯔꯥꯛ ꯃꯅꯝ ꯅꯝꯕꯤ ꯅꯪꯒꯨꯝꯕꯤ ꯁꯛꯊꯤꯕꯤ ꯑꯃꯅ ꯀꯧꯔꯒ ꯑꯩꯅ ꯍꯦꯛꯇ ꯂꯥꯛꯀꯗꯧ ꯃꯥꯟꯕ꯭ꯔꯥ ꯅꯁꯛ ꯅꯇꯧꯅ ꯈꯔ ꯐꯖꯔꯕꯗꯤ ꯐꯩ ꯑꯗꯨꯁꯨ ꯉꯥꯀꯤꯖꯧ ꯑꯁꯤꯕꯤ ꯃꯥꯜꯂꯗꯅ ꯀꯔꯤ ꯀꯨꯜꯂ ꯍꯥꯏꯕ ꯌꯨꯔꯥꯏꯁꯨꯕ ꯉꯥꯔꯤ ꯆꯐꯨ ꯃꯥꯟꯕ ꯅꯪꯅ ꯑꯩꯕꯨ ꯑꯗꯨꯝ ꯍꯦꯛꯇ ꯍꯥꯏꯕ ꯌꯥꯕ꯭ꯔꯥ ꯐꯩ ꯈꯪꯒꯅꯤ ꯅꯪ ꯑꯩꯅ ꯀꯩꯗꯧꯔꯒꯦ ꯂꯩꯋꯥ ꯑꯀꯟꯕꯁꯤꯅ ꯅꯔꯥꯏꯕꯛꯇ ꯊꯣꯝꯖꯤꯜꯂꯛꯀꯦꯕ ꯍꯥꯏꯕꯒ ꯇꯧꯕꯒ ꯃꯈꯨꯠꯇꯨꯅ ꯃꯆꯤꯟꯕꯥꯟ ꯃꯌꯥꯗ ꯊꯥꯡꯖꯤꯟꯗꯨꯅ ꯂꯩꯋꯥ ꯁꯣꯟꯕ ꯍꯧꯔꯛꯂꯤ ꯄꯨꯛꯁꯨꯕꯤ ꯌꯦꯟꯁꯨꯕꯤ ꯍꯩꯔꯨꯡꯕꯤ ꯌꯦꯅꯥꯎꯕꯤ ꯉꯁꯤ ꯀꯧꯕ ꯅꯣꯡ ꯀꯨꯜꯂ ꯃꯥꯒꯤ ꯂꯝꯀꯦꯠꯄ ꯊꯋꯥꯏꯁꯦ ꯃꯟꯇ꯭ꯔ ꯅꯪꯅ ꯈꯨꯖꯤꯡ ꯑꯣꯏ ꯂꯨꯁꯝ ꯑꯁꯤ ꯂꯥꯞꯇ ꯆꯤꯡꯗꯨꯅ ꯇꯣꯔꯣ ꯑꯩꯒꯤ ꯏꯅꯥꯛꯇ ꯄꯨꯔꯛ ꯍꯩ ꯍꯥ ꯈꯪꯕ꯭ꯔꯥ ꯄꯥꯜꯂꯦꯗꯅ ꯅꯔꯥꯏꯕꯛꯇꯨꯗ ꯑꯁ ꯀꯝꯗꯧꯏ ꯑꯣꯏ ꯃꯁꯤꯒꯦ ꯍꯩ ꯁꯥꯔꯦ ꯑꯩ ꯁꯥꯔꯦ ꯕꯣꯏ ꯆꯤꯡꯈ꯭ꯔꯦ ꯂꯨꯁꯝꯁꯤ ꯄꯥꯏꯗꯨ ꯆꯤꯡꯈ꯭ꯔꯦ ꯍꯩꯕ ꯌꯧꯗꯧꯔꯦ ꯑꯩꯕꯨ ꯃꯥꯒꯤ ꯍꯨꯃꯥꯡ ꯃꯅꯝ ꯅꯝꯊꯤꯕꯁꯤ ꯅꯝꯕ ꯇꯥꯔꯤꯕ꯭ꯔꯥ ꯇꯧꯔꯤꯁꯤꯕꯣ ꯃꯅꯥꯛ ꯌꯧꯁꯤꯜꯂꯦꯃꯤ ꯍꯧꯔꯛꯑꯦ ꯅꯝꯕ ꯇꯨꯃꯤꯟ ꯀꯔꯤꯒꯤ ꯍꯨꯃꯥꯡ ꯃꯅꯝ ꯅꯝꯕ ꯑꯁꯤꯕ ꯊꯋꯥꯏ ꯑꯄꯨꯝ ꯑꯁꯥ ꯃꯅꯝ ꯅꯝꯕ ꯅꯉꯣꯟꯗꯒꯤ ꯑꯩꯅ ꯍꯦꯟꯅ ꯃꯅꯝ ꯅꯨꯡꯁꯤꯕ ꯍꯦꯜꯂꯤ ꯑꯩ ꯈꯨꯃꯨ ꯊꯣꯛꯄꯤ ꯉꯥꯡꯗ ꯂꯩꯒꯗꯧ ꯁꯔꯨꯛꯄꯨꯗꯤ ꯀꯔꯤꯒꯤꯅꯣ ꯍꯥꯏꯌꯨ ꯅꯪ ꯅꯩꯕꯨ ꯅꯝꯐꯥ ꯐꯥꯗꯨꯅ ꯀꯧꯔꯤꯕꯁꯦ
Sirabasi phau noi ne ngon yet pasi lai ma yet chaning kre aina kauri base atai gi nate Khuran hinglingi matamda aingon gi nongma lammi da thinna duna puki basela do singlam mo haina thoi nei khura bu kauri ban kadai ai gi sel do prap simo is hare ta hare ai di kari gi malu aduga di aina hinglingi de puki basel do thaubi goiram laba toro haibi sere satbi koksak bi hinglingi de sel puki haiduna bu hौजिक सिरब कांसिदा लाइवा नुवा सोंदर सेल थौबो लाकसिबु कनाना हौनगी बेब नंगमा मिरोन मी मैथुंग थुंग नते आइसिबु बुत मयामनगा खंख्रबदि नोकनाबदा लोइरनि हेवान अहिंग बोयगेरा सि बोयगेरा तोरइगे सेलापदि सुया यारो खुराना सेलदो नोमा खंगनि निनि फारे हाइदुना एंगोंदगी लौखिबनि सेले लौबगी नोंगानबदनि खुराना सिरिसिना खुराना सिरबसु आइगे सेलदुदि हातबा सुया यारो प्रक सिंगो Sialdo, ai hojik puraga chakragi. Masi thora bigi masasi masi. Natai sada wayo ngangdam. Nati hojikpu asiba thawai aina kadai digi sialno haiba singdoisi. Khura mata mangan birano aige sialdo prabak singbiro. Thengsu thengsile. Nongala kadawre ai tokningmana sloirabani. Prabak bigbiro sialdo. Masi yam hawini masengoda. Ingonda nang silaiba natra. Pai yego tawgib. Hoi sialne kadai piro. Toro makut katu tingthok laga ngairaga lei kulamasu makok adu makut ani sangduna phat thadalaga torogi makut tingthoraklibududa phat hapsilei nang silai bana tro si sendoi sile punna yarum kok si oina pukru aduga kana du yonthoklu lai aphaba mayam sangduna ko thongsin da theke su the aphaba kawbu lai matna changma ngamloi dong toro ikhang khangna makudu pat kanthok laga hoi ma sire kai ga nati sil biru hairaga kai ga ba nakoina thadala biraisi kulla haibu ta de makut nama dusu pek thu dek laga toro da bidu si kok ni yaru hairaga su khut nama su lo si sina mathoi khura gi si ai pu si chibra khong siyong nu pu gi su bu si nang na pi ni hairaga di aduga kai thel da nupa siki amum da khong gu se ka ga yol kai dau ni nang gi sil khasik to oira bu su hanjin mangam ri yeng khong gu si yolaga Toro sauna. Kari nariba kaidu ni pai adubudi kakni ba aina kaidaro kido yengo ba kumai yengo ba. Siyaram duna toro mafam adudagi amai leiduna mayum lamda lakpa hawi kullagi thawaina. Parai hauzik asibu thawai engonda sildu yam thauko khuiramane hauzik. O toro ibema nang hayenge mafam si laktoirabadi awangi bisa de yudo mayom ta pairau hai ma yudu thaklubadagi aina ngasi thuna baitarani lalibisi. Sidi hirak ni haina thakduraga thuna sinaba hidak oiramni aduna ai yudo sira phau but olaba si phau thakki yam pendi ai mathangi numitni asidi lamta thagi yausang khumai yauba numitni aduna laikai dugi leisabi mayam ama irang langnai makoi masel punsilaga sak sanaba singju sanaba koilang heklangi adubu toro madi yauramni masung mamanabi amatanasu hauba lakpiramni toro Mangola to the Pamlaga, Murum, Masina to the Sony. Madugi, a hun sigan budo, Makani. Horiandi, Eggy Sildo, Peter Bungambri Yangi, Peterson. Toro iti Kangan Yip. Hai, Imanda Bia, Kaxin Coxo Bia, iti, Angao Bia Maladana, Nasin the Murum Solibudo, Carino. Mina go Ukrabadinia, he might be a ma, thanks for the Gaura Hainaka. Natinangu, no Matasu, no one at Odo, Angao be man and out the Layuka. Aidi nang ubudanya mitna kasi utok na kresaita ai na tawri se imana kai khangdana wa to pakang na ngang kai khangdania nang na tawri bado angaw bi sali binatro mi khwai dongna na sungna man na bi pundana khotana su tawdi oroi do boda lai khra sanaraga soiron paron panglon da lon laga leiba bema nang amanu pa phangloi ko phangloi hai basini sittabi oiduna nya na punsido adum lera tawni Wangang kudingi nupa phangloi sitabi nati aina nupa phangje sitabi oredo hairabadi imana ko ai nupa birodana ai sakhrageba ha yo no punuk saningi nasak haire mayamdagi kit hena thijenba sakta ma pansile hoini yare ni sakki wadi thambu thamko tawriba pariba sinphamdudabu kanai nupa na nangbu pambi dawrige nati migi mamam pana nangbu karamaina mama oiba pam dawrige haiba Aigi sinpham na kaidarodana lai sanabaga yumpanbaga kari mari leinageba hai yare ai ta ningje oiroi do binango sinabadanya aigi lemse pham leite
ꯅꯪꯅ ꯊꯥꯡꯉꯩ ꯁꯦꯡꯅ ꯌꯨꯝ ꯄꯥꯜꯂꯣꯏꯗꯕ ꯑꯣꯏꯔꯕꯗꯤ ꯑꯩ ꯑꯣꯏꯅ ꯀꯩꯗꯧꯔꯕ ꯑꯩ ꯑꯣꯏꯅ ꯁꯨꯝ ꯅꯄꯥ ꯑꯅꯧꯕ ꯑꯃꯗ ꯂꯥꯏꯕꯛ ꯌꯦꯡꯍꯧꯒꯦ ꯇꯧꯕ ꯑꯗꯨꯒ ꯅꯪ ꯍꯣꯔꯦꯟ ꯏꯃꯥꯗ ꯃꯔꯣꯜ ꯑꯃꯗꯤ ꯈꯪꯍꯜꯂꯛꯎ ꯅꯪ ꯌꯨꯝ ꯄꯥꯅꯤ ꯄꯥꯜꯂꯣꯏꯗꯣ ꯑꯩꯁꯨ ꯃꯥꯡꯖꯧꯅꯅꯅꯦ ꯅꯄꯥꯇꯣꯟ ꯑꯃ ꯊꯤꯍꯧꯗꯧꯔꯤꯕꯅꯤ ꯑꯁ ꯇꯧꯅ ꯊꯥꯅꯤꯡꯈꯤꯗ꯭ꯔꯦ ꯍꯅꯨ ꯊꯪꯁꯤꯗ ꯈꯠꯂꯤꯅꯦꯅ ꯅꯃꯥꯏ ꯀꯨꯏꯈꯩ ꯀꯩꯗꯧꯕ ꯂꯦꯞꯆꯔꯤꯒꯦ ꯏꯃꯥꯅ ꯉꯥꯡꯂꯤ ꯃꯌꯥꯝꯗꯨꯕꯣ ꯍꯅꯨꯒꯦꯔꯥ ꯍꯅꯨꯔꯣꯏꯒꯦꯔꯥ ꯃꯥꯏ ꯈꯨꯏꯒꯦꯔꯥ ꯈꯨꯏꯔꯣꯏꯔꯥ ꯅꯪꯉꯣꯟꯗꯒꯤꯗꯤ ꯑꯩꯅ ꯍꯦꯜꯂꯦ ꯐꯖꯕ ꯑꯩꯗꯤ ꯍꯥꯏꯔꯤꯕꯁꯤꯅꯤ ꯅꯪꯅ ꯅꯌꯨꯝ ꯍꯦꯛ ꯄꯥꯟꯗ꯭ꯔꯕ ꯑꯩꯗꯤ ꯑꯇꯣꯞꯄ ꯅꯄꯥꯇꯣꯟ ꯑꯃꯗ ꯆꯦꯟꯈ꯭ꯔꯦ ꯈꯪꯉꯨ ꯁꯤ ꯍꯥꯏꯔꯝꯗꯨꯅ ꯇꯥꯊꯣꯠ ꯐꯦꯠ ꯐꯦꯠ ꯇꯧꯗꯨꯅ ꯊꯣꯡꯒꯥꯜꯂꯣꯝꯗ ꯊꯣꯛꯈꯤ ꯇꯣꯔꯣꯏꯒꯤ ꯂꯥꯏꯕꯛꯁꯦ ꯑꯣꯟꯊꯣꯛ ꯊꯤꯅꯁꯨ ꯇꯝꯂꯝꯃꯤꯗꯀꯣ ꯑꯩꯅ ꯌꯥꯝꯅ ꯌꯨꯝ ꯄꯥꯅꯤꯡꯂꯤꯕꯁꯤꯗꯤ ꯀꯅꯥꯅꯁꯨ ꯍꯦꯛ ꯈꯪꯕꯤꯗꯦ ꯅꯠꯇꯦ ꯑꯩꯈꯣꯏ ꯏꯃꯥꯁꯤꯕꯨ ꯑꯁꯦꯡꯕꯃꯛꯀꯤ ꯑꯇꯣꯞꯄ ꯅꯨꯄꯥꯗꯃꯨꯛ ꯆꯦꯟꯅꯥꯏ ꯅꯥꯏꯈꯤꯗꯣꯏꯖꯥꯠꯂ ꯏꯃꯥ ꯍꯣꯏ ꯏꯃꯥ ꯀꯥꯇꯨ ꯀꯥꯔꯟꯗꯤ ꯇꯧꯅꯒꯨꯝꯁꯤꯀꯣ ꯅꯆꯥ ꯈꯨꯃꯨ ꯊꯣꯛꯄꯤꯌꯩ ꯑꯃ ꯂꯩꯔꯦ ꯍꯥꯏꯕꯒꯤ ꯃꯥ ꯌꯦꯡꯅꯁꯤ ꯁꯨꯃꯥ ꯃꯇꯣꯜ ꯌꯧꯈ꯭ꯔꯕ ꯇꯥꯊꯣꯠ ꯃꯃꯩ ꯂꯩꯁꯤꯜꯂꯛꯇꯨꯅ ꯃꯃꯤꯠ ꯐꯥꯛꯆꯤꯜꯂꯛꯏ ꯅꯪꯒꯤ ꯋꯥꯇꯥꯗꯨꯗꯤ ꯁꯦ ꯃꯤꯠꯇꯨꯝ ꯐꯥꯛꯆꯤꯟꯒꯦ ꯅꯦ ꯃꯃꯤꯠꯀꯥꯁꯦ ꯐꯥꯛꯆꯤꯜꯂꯝꯃꯤ ꯑꯩꯗꯤꯕ ꯏꯃꯥ ꯇꯥꯁꯤꯟꯅꯗꯤꯌꯦ ꯍꯣꯏ ꯏꯃꯥ ꯌꯥ ꯁꯨꯝ ꯆꯠꯈ꯭ꯔꯦ ꯑꯁꯤ ꯏꯄꯥꯗꯣꯟ ꯊꯤꯕ ꯆꯠꯂꯤ ꯑꯣꯏꯔꯝꯅꯤꯕ ꯑꯩꯗꯤ ꯀꯃꯥꯏꯅ ꯇꯧꯅꯤ ꯅꯠꯇꯦ ꯑꯩꯕꯨ ꯑꯩꯗ ꯑꯣꯏꯅ ꯑꯩꯈꯣꯏ ꯏꯃꯥꯒꯤ ꯀꯩꯅꯥꯗꯥꯟ ꯄꯤꯗꯧꯔꯤꯕ ꯀꯩꯅꯣꯝ ꯇꯧꯔꯤꯕ ꯍꯣꯏ ꯏꯃꯥ ꯉꯥꯏꯈꯣꯃꯤ ꯃꯊꯪꯒꯤ ꯅꯨꯃꯤꯠꯅꯤ ꯉꯁꯤꯗꯤ ꯂꯩꯀꯥꯏꯗꯨꯗ ꯑꯧꯒ꯭ꯔꯤ ꯆꯣꯡꯕꯒꯤ ꯂꯩꯁꯥꯕꯤ ꯃꯌꯥꯝ ꯂꯩꯔꯤꯕ ꯂꯝꯄꯥꯛ ꯑꯗꯨꯗ ꯊꯣꯛꯇꯨꯅ ꯂꯝꯄꯥꯛ ꯑꯗꯨ ꯁꯤꯠ ꯁꯦꯡꯂꯤ ꯂꯩꯁꯥꯕꯤ ꯑꯃꯅ ꯉꯁꯥꯏ ꯑꯩꯅ ꯇꯣꯔꯣꯍꯣꯏꯒꯤ ꯊꯣꯡꯒꯥꯜ ꯂꯥꯜꯂꯒ ꯂꯥꯛꯄꯗ ꯃꯣꯏꯒꯤ ꯃꯃꯥꯅ ꯑꯩꯉꯣꯟꯗ ꯃꯣꯏ ꯃꯆꯥꯅꯨꯄꯤꯒꯁꯨ ꯈꯔ ꯄꯨꯟꯕꯤꯌꯨ ꯀꯥꯏꯅ ꯍꯥꯏꯔꯛꯏꯅꯤ ꯂꯩꯁꯥꯕꯤ ꯑꯃꯅ ꯃꯤꯄꯥꯏꯔꯞ ꯇꯧꯅ ꯀꯥꯏꯗꯦ ꯉꯝꯖꯔꯣꯏ ꯂꯥꯏ ꯁꯥꯟꯅꯕꯤꯗꯨꯒ ꯇꯤꯟꯅꯕꯒ ꯌꯥꯕ ꯅꯠꯇꯦ ꯃꯁꯛꯅ ꯍꯥꯏꯖꯤꯟꯅ ꯊꯤꯖꯤꯜꯂꯤ ꯅꯨꯄꯥꯒꯁꯨ ꯐꯪꯉꯝꯃꯣꯏꯌꯦ ꯀꯅꯥꯅ ꯈꯪꯕ ꯃꯥꯒ ꯇꯤꯟꯅꯔꯨꯔꯦ ꯈꯜꯂꯣ ꯇꯔꯛ ꯀꯣꯏꯖꯔꯤꯕ ꯏꯋꯥꯁꯤꯁꯨ ꯑꯃꯨꯛ ꯁꯦꯝꯖꯤꯜꯂꯒ ꯃꯨꯟꯈ꯭ꯔꯗꯤ ꯑꯩꯅꯦ ꯑꯁ ꯑꯩꯕꯨ ꯊꯃꯣꯏ ꯀꯥꯏꯍꯧꯅꯤ ꯅꯣꯏ ꯇꯤꯟꯅꯒꯤꯗꯤ ꯇꯤꯟꯅꯧ ꯑꯩꯗꯤ ꯉꯝꯃꯣꯏꯀꯣ ꯂꯩꯁꯥꯕꯤ ꯑꯃꯅ ꯅꯪꯗꯧꯅ ꯑꯩꯈꯣꯏꯁꯨ ꯀꯤꯖꯩ ꯏꯕꯦꯝꯃ ꯅꯍꯥꯟꯋꯥꯏ ꯈꯔꯗꯤ ꯀꯨꯏꯔꯦ ꯑꯩꯒ ꯇꯣꯔꯣꯒ ꯇꯤꯟꯅꯔꯤꯉꯩ ꯇꯣꯔꯣꯅ ꯆꯥꯎ ꯍꯥꯏꯗꯅ ꯂꯐꯣꯏ ꯄꯤꯔꯛꯄꯗꯣ ꯆꯥꯔꯨꯕꯗꯒꯤ ꯍꯦꯛꯇ ꯏꯕꯦꯝꯃ ꯑꯁ ꯑꯍꯤꯡꯗ ꯑꯃꯥꯏꯕ ꯆꯪꯗꯅꯅꯦ ꯂꯥꯛꯅꯔꯤꯕꯅꯦ ꯍꯥꯏꯕ ꯍꯧꯖꯤꯛꯐꯥꯎ ꯑꯩ ꯊꯧꯗꯣꯛꯇꯨ ꯀꯥꯎꯗꯦ ꯑꯩ ꯃꯥꯁꯦ ꯇꯁꯦꯡꯅ ꯀꯤ ꯍꯥꯏꯔꯤꯕꯁꯤꯅꯤ ꯅꯪꯁꯨ ꯅꯊꯤꯕꯣꯡ ꯂꯥꯎꯃꯟꯕ ꯍꯥꯏꯗꯨꯅꯤ ꯃꯤꯅ ꯄꯤꯔꯛꯑꯦ ꯆꯥꯗꯅ ꯃꯊꯣꯡ ꯃꯔꯝ ꯈꯪꯗꯕꯤꯗ ꯍꯦꯛꯇ ꯆꯥꯔꯨꯕꯅꯦꯕ ꯅꯠꯇ꯭ꯔꯣ ꯀꯥꯏꯗꯦ ꯑꯩꯗꯤ ꯂꯨꯅ ꯇꯤꯟꯅꯕꯗꯨꯗ ꯑꯗꯨꯝꯕ ꯐꯠꯇꯕ ꯇꯧꯔꯛꯀꯅꯤꯗꯤ ꯈꯟꯁꯨ ꯈꯜꯂꯨꯗꯦ ꯏꯆꯝ ꯆꯝꯅ ꯃꯥꯅ ꯆꯥꯎ ꯍꯥꯏꯅ ꯄꯤꯔꯛꯄꯗꯨꯗ ꯆꯥꯔꯨꯕꯅꯦ ꯑꯁ ꯌꯥꯔꯦꯁꯦ ꯃꯥꯏ ꯋꯥꯔꯤ ꯇꯣꯛꯁꯦ ꯊꯕꯛꯇ ꯃꯥꯏ ꯑꯣꯟꯁꯤꯟꯁꯤ ꯍꯣꯔꯦꯟꯗꯤ ꯊꯃꯣꯏꯅ ꯈꯣꯏꯗꯥꯖꯕ ꯃꯥꯟꯖ ꯃꯍꯥꯛꯁꯨ ꯂꯥꯛꯇꯣꯏꯅꯤꯅ ꯈꯨꯅꯤꯡ ꯅꯨꯡꯅꯤꯡ ꯀꯥꯏꯔꯤ ꯈꯣꯠꯂꯤ ꯃꯌꯥꯝꯁꯦ ꯇꯛꯇꯅ ꯐꯦꯡꯗꯅ ꯃꯀꯦ ꯁꯦꯝꯂꯗꯣꯏꯅꯤ ꯑꯗꯨꯅ ꯊꯕꯛ ꯄ꯭ꯔꯞ ꯂꯣꯏꯁꯤꯟꯁꯤ ꯂꯩꯁꯥꯕꯤ ꯃꯌꯥꯝꯗꯨ ꯃꯥꯒꯤ ꯃꯊꯧꯗ ꯃꯥꯏ ꯑꯣꯟꯁꯤꯟꯈ꯭ꯔꯦ ꯅꯨꯃꯤꯗꯥꯡꯒꯤ ꯃꯇꯝꯅꯤ ꯑꯧꯒ꯭ꯔꯤ ꯆꯣꯡꯕꯗꯨꯁꯨ ꯍꯧꯈ꯭ꯔꯦ ꯇꯣꯔꯣ ꯍꯥꯏꯕꯤ ꯂꯧꯕꯨꯛ ꯊꯔꯣꯏ ꯃꯥꯟꯕꯤꯁꯤꯁꯨ ꯃꯤꯡꯁꯦꯜ ꯃꯃꯥꯡꯗ ꯂꯦꯞꯇꯨꯅ ꯑꯧꯒ꯭ꯔꯤ ꯆꯣꯡꯕ ꯌꯥꯎꯅꯕ ꯃꯀꯦ ꯁꯦꯝꯂꯤ ꯇꯣꯔꯣ ꯏꯕꯦꯝꯃ ꯅꯪꯁꯤ ꯐꯗꯤ ꯐꯖꯕꯖꯥꯠꯅꯤꯀꯣ ꯅꯪꯒꯤ ꯐꯖꯕꯁꯤꯕు ꯌꯦꯡꯕ ꯍꯩꯇꯕ ꯃꯤꯅꯗ ꯅꯪꯁꯦ ꯊꯤ ꯍꯥꯏꯕꯒꯤ ꯋꯥ ꯌꯦꯡꯕ ꯍꯩꯕ ꯑꯩꯅꯗꯤ ꯅꯪꯕꯨ ꯐꯖꯕ ꯖꯒꯠ ꯁꯪꯁꯥꯔꯁꯤ ꯂꯩꯇꯦ ꯐꯖꯈ꯭ꯔꯦ ꯍꯣꯔꯦꯟ ꯑꯧꯒ꯭ꯔꯤ ꯆꯣꯡꯐꯝꯗ ꯂꯩꯔꯝꯕ ꯅꯨꯄꯥ ꯃꯈꯩꯗꯤ ꯇꯣꯔꯣ ꯑꯩꯒꯤ ꯐꯖꯈ꯭ꯔꯕ ꯁꯛꯇꯝ ꯑꯁꯤ ꯎꯕꯗ ꯑꯩꯕꯨꯗ ꯇꯥꯟꯅꯕꯗ ꯃꯣꯏ ꯃꯁꯦꯟ ꯐꯨꯗꯠꯅꯕꯗꯤ ꯁꯣꯏꯗ꯭ꯔꯕꯅꯤ ꯃꯁꯥ ꯃꯊꯟꯇ ꯐꯖꯩ ꯍꯥꯏꯗꯨꯅ ꯄꯪꯊꯥꯗ ꯊꯥꯒꯠꯅꯗꯨꯅ ꯂꯩꯔꯤꯉꯩ ꯇꯥꯊꯣꯠꯁꯨ ꯃꯥꯒꯤ ꯀꯥꯗ ꯆꯪꯂꯛꯂꯝꯃꯤ ꯊꯣꯡꯖꯤꯜ ꯍꯦꯛ ꯀꯥꯟꯁꯤꯜꯂꯛꯄꯒ ꯇꯥꯊꯣꯠ ꯈꯪꯄ꯭ꯔꯦꯛ ꯈꯪꯅ ꯍꯣꯏꯕ ꯀꯤꯌꯦ ꯀꯩꯅꯣ ꯃꯤꯠ ꯅꯥꯒꯁꯤ ꯏꯊꯛ ꯊꯛꯏꯅꯤ ꯑꯩꯕꯣ ꯇꯣꯔꯣ ꯃꯥꯁꯨ ꯏꯈꯪ ꯈꯪꯅ ꯈꯪꯉꯤ ꯀꯩꯅꯣ ꯈꯪꯂꯥꯎ ꯂꯧꯔꯛꯏꯗꯨꯕꯨ ꯉꯥꯎꯕ꯭ꯔꯣ ꯏꯃꯥ ꯃꯥꯏ ꯏꯕꯦꯝꯃ ꯀꯔꯤꯅꯣ ꯅꯪꯅ ꯏꯃꯥꯗ ꯎꯍꯟꯕꯤꯔꯤꯕ ꯗ꯭ꯔꯤꯁ ꯑꯁꯤꯕꯨ ꯏꯃꯥꯗꯤ ꯃꯤꯠ ꯅꯥꯀꯥꯁꯦ ꯊꯛꯃꯟꯗꯅ ꯇꯥꯡꯗꯧꯔꯦꯅꯦ ꯅꯠꯇꯦ ꯑꯗꯨ ꯌꯥꯛꯄ ꯇꯟꯗꯟ ꯃꯆꯨꯒꯤ ꯐꯅꯦꯛꯇꯨꯕꯨ ꯅꯪꯅ ꯁꯦꯠꯂꯤꯗꯨꯕꯨ ꯀꯔꯤꯒꯤꯅꯣ ꯍꯥꯏꯕꯅꯤ ꯃꯤ ꯁꯤꯒꯤ ꯑꯣꯏꯔꯦ ꯊꯑꯣꯏꯅ ꯁꯦꯠꯀꯦ ꯌꯥꯎꯅ ꯁꯦꯠꯂꯤꯕꯅꯤ ꯍꯣꯔꯦꯟ ꯑꯧꯒ꯭ꯔꯤ ꯆꯣꯡꯐꯝꯗ ꯃꯤ ꯃꯌꯥꯝ ꯅꯩꯁꯦ ꯃꯌꯥꯝꯗꯒꯤ ꯂꯪꯇ꯭ꯔꯤꯛ ꯂꯪꯅ ꯎꯅꯕ ꯁꯤ ꯐꯖꯗ꯭ꯔꯣ ꯐꯖꯔꯦ ꯌꯥꯝ ꯐꯖꯔꯦꯕ ꯎꯔꯦꯡ ꯃꯆꯨꯒꯤ ꯐꯤꯗꯨꯃꯒ ꯌꯥꯝ ꯐꯖꯔꯦ ꯎꯇꯤꯟꯗ ꯃꯣꯔꯣꯛ ꯆꯦꯟꯕ ꯃꯥꯜꯂꯒ ꯅꯤꯡꯊꯤꯖꯔꯦ ꯏꯆꯥꯗꯤ ꯑꯗꯨꯁꯨ ꯃꯣꯔꯣꯛ ꯑꯁꯪꯕꯅꯤꯀꯣ ꯏꯃꯥꯗꯤ ꯀꯜꯂꯛꯑꯝꯃꯤ ꯑꯩꯅ ꯎꯔꯦꯡ ꯃꯆꯨꯒꯤ ꯐꯤꯒ ꯏꯟꯕꯁꯦ ꯍꯔꯦ ꯑꯩꯗꯤ ꯀꯔꯤꯒꯤ ꯀꯜꯂꯛꯇꯣꯏꯕ ꯅꯠꯇꯦ ꯀꯔꯤꯒꯤ ꯀꯜꯂꯛꯇꯣꯏꯅꯣꯕ ꯀꯜꯂꯛꯇ꯭ꯔꯗꯤ ꯏꯃꯥꯗꯤ ꯍꯅꯨꯕꯤꯅꯤꯅ ꯁꯨꯝꯕ ꯃꯆꯨ ꯑꯌꯥꯛ ꯑꯔꯥꯛꯁꯦ ꯁꯦꯠꯄ ꯐꯪꯗ꯭ꯔꯦꯗꯣ ꯑꯗꯗꯤ ꯑꯩꯅ ꯁꯦꯠꯂꯛꯄꯗ ꯀꯜꯂꯛꯄ ꯍꯥꯏꯁꯦ ꯃꯁꯥꯅ ꯇꯥꯕꯅꯤ ꯍꯥꯏ ꯎꯇꯤꯟ ꯃꯥꯟꯕꯤꯌꯥ ꯅꯁꯛ ꯁꯛꯇꯥꯗꯨꯒ ꯀꯜꯂꯛꯄꯗꯤ ꯍꯥꯏꯔꯨꯅꯨ ꯅꯪ ꯎꯕꯗ ꯑꯩ ꯏꯁꯥꯁꯦ ꯑꯩ ꯈꯪꯃꯨꯈꯤꯗꯧ ꯃꯥꯜꯂꯤ ꯍꯣꯔꯦꯟ ꯑꯧꯒ꯭ꯔꯤ ꯆꯣꯡꯐꯝꯗ ꯂꯩꯔꯝꯕ ꯃꯤ ꯃꯈꯩ ꯅꯪ ꯎꯕꯗ ꯃꯃꯥꯏ ꯃꯃꯤꯠ ꯊꯛꯇꯅꯅꯦ ꯈꯨꯗꯤ ꯊꯤꯗꯅ ꯃꯃꯥꯏ ꯃꯃꯤꯠ ꯀꯥꯏꯕ ꯁꯣꯏꯔꯣꯏ ꯀꯥꯏꯒꯦꯔꯥ ꯀꯥꯏꯔꯣꯏꯒꯦꯔꯥ ꯍꯣꯔꯦꯟꯗꯤ ꯌꯦꯡꯉꯨ ꯑꯩꯒꯤ ꯐꯖꯕꯗ ꯅꯨꯄꯥ ꯃꯈꯩꯗꯤ ꯑꯩꯉꯣꯟꯗ ꯂꯣꯏ ꯉꯥꯎꯁꯤꯜꯂꯛꯄ ꯁꯣꯏꯗ꯭ꯔꯕꯅꯤ
ꯇꯥꯟ ꯆꯥꯗ꯭ꯔꯕꯗꯤ ꯑꯩ ꯉꯁꯤ ꯆꯦꯟꯈꯤꯕꯁꯨ ꯌꯥꯏ ꯍꯣꯔꯦꯟ ꯑꯩꯒꯤ ꯈꯨꯗꯥꯡꯁꯦ ꯏꯍꯥꯟ ꯍꯥꯟꯅ ꯄꯥꯏꯔꯛꯄ ꯅꯨꯄꯥꯗꯨꯗ ꯇꯥꯟꯖꯥ ꯌꯦꯡꯂꯒ ꯃꯇꯨꯡ ꯍꯦꯛꯇ ꯏꯟꯅꯈ꯭ꯔꯗꯧꯅꯤ ꯑꯁ ꯑꯩꯁꯦ ꯁ꯭ꯋꯥꯏꯗ ꯋꯥꯔꯦꯝ ꯉꯥꯡꯗꯅ ꯃꯇꯝ ꯃꯥꯡꯍꯟꯗꯅ ꯑꯃꯨꯛ ꯂꯩꯔꯦ ꯇꯝꯕ ꯄꯥꯈꯪ ꯈꯣꯏꯔꯥꯕ ꯈꯣꯏꯃꯨꯁꯤꯡꯗꯣ ꯐꯖꯕꯤ ꯑꯩꯕꯨ ꯉꯥꯏꯕꯗ ꯑꯋꯥ ꯍꯣꯏꯖꯣꯡ ꯂꯥꯡꯂꯝꯂꯅꯤ ꯑꯩꯅꯦ ꯈꯣꯡꯗꯣꯏ ꯆꯠꯈ꯭ꯔꯒꯦ ꯍꯣ ꯊꯋꯥꯏꯒꯤ ꯆꯥꯅꯕ ꯇꯝꯕ ꯅꯨꯄꯥꯁꯤꯡ ꯅꯅꯥꯎ ꯑꯩꯕꯨ ꯋꯥꯡꯂꯦꯟ ꯃꯤꯀꯨꯞ ꯑꯃꯇꯪ ꯉꯥꯏꯕꯤꯔꯝꯃꯨ ꯅꯅꯥꯎ ꯈꯣꯡꯗꯣꯏ ꯍꯨꯟꯖꯔꯛꯂꯦ ꯁꯤ ꯍꯥꯏꯗꯨꯅ ꯇꯣꯔꯣ ꯃꯐꯤ ꯁꯦꯝꯗꯨꯅ ꯃꯄꯥꯟꯂꯣꯝꯗ ꯆꯦꯟꯊꯣꯛꯈꯤ ꯇꯧꯔꯤꯁꯤ ꯎꯕꯗ ꯃꯤꯠꯁꯤ ꯑꯣꯟꯊꯣꯛꯅ ꯅꯥꯔꯦꯗꯀꯣ ꯑꯩꯗꯤ ꯍꯣ ꯃꯄꯥ ꯁꯤꯒꯟꯕ ꯅꯪꯗꯤ ꯅꯆꯥ ꯄꯛꯇꯕꯤꯁꯤꯒꯤ ꯀꯨꯝꯍꯩ ꯃꯌꯥꯝꯁꯦ ꯌꯦꯡꯅꯤꯡꯗ꯭ꯔꯗꯨꯅ ꯊꯨꯅ ꯍꯦꯛꯇ ꯆꯠꯈꯤ ꯑꯩꯕꯨꯅ ꯃꯤꯠ ꯅꯥꯍꯧꯔꯣ ꯍꯥꯏꯗꯅ ꯏꯇꯣꯝꯇ ꯍꯨꯟꯗꯣꯛꯂꯝꯕ ꯃꯍꯥꯛꯀꯤ ꯐꯠꯇꯕ ꯅꯨꯄꯥꯅꯤ ꯅꯪꯁꯨ ꯑꯧꯒ꯭ꯔꯤ ꯆꯣꯡꯐꯝꯗꯅꯤ ꯇꯣꯔꯣ ꯃꯍꯥꯛ ꯏꯊꯤ ꯊꯤꯕ ꯃꯈꯩ ꯃꯀꯣꯛꯀ ꯆꯤꯡꯗꯨꯅ ꯊꯥꯕꯜ ꯑꯗꯨ ꯆꯣꯡꯂꯤ ꯅꯨꯄꯥ ꯀꯧꯕ ꯑꯃꯠꯇꯅꯗꯤ ꯇꯣꯔꯣ ꯃꯍꯥꯛꯀꯤ ꯈꯨꯗꯥꯡꯗꯨ ꯄꯥꯏꯕꯤꯔꯝꯗꯦ ꯐꯅ ꯀꯨꯏꯁꯤꯜꯂꯛꯂꯦ ꯑꯩꯅ ꯑꯧꯒ꯭ꯔꯤ ꯆꯣꯡꯂꯛꯂꯤꯕꯁꯦ ꯑꯗꯨꯕꯨ ꯏꯈꯨꯠ ꯈꯨꯗꯥꯡꯁꯤꯗꯗꯤ ꯅꯨꯄꯥ ꯑꯝꯇꯅ ꯄꯥꯏꯔꯛꯇꯦ ꯄꯥꯏꯒꯦ ꯇꯧꯔꯒ ꯑꯩ ꯍꯦꯛ ꯎꯕꯒ ꯏꯈꯪ ꯈꯪꯅꯤꯡꯇ ꯆꯦꯟꯊꯣꯛꯈꯤ ꯑꯩꯅ ꯏꯃꯥꯗ ꯍꯥꯏꯔꯝꯂꯤꯗꯨꯒ ꯑꯩꯗꯤ ꯀꯃꯥꯏꯅ ꯇꯧꯅꯤ ꯅꯠꯇꯦ ꯑꯩꯕꯨ ꯉꯁꯤꯁꯨ ꯅꯨꯄꯥꯗꯣ ꯐꯪꯂꯔꯣꯏꯗ꯭ꯔꯥ ꯇꯧꯔꯤꯁꯤꯕꯣ ꯅꯨꯄꯥꯒ ꯐꯪꯗ꯭ꯔꯗꯤ ꯑꯩꯁꯦ ꯏꯗꯤ ꯀꯥꯏꯅꯤꯍꯦ ꯑꯩꯈꯣꯏ ꯃꯥꯒꯤ ꯃꯃꯥꯡꯗ ꯉꯥꯏꯈꯣ ꯅꯨꯄꯥ ꯑꯃꯗꯤ ꯑꯩꯒꯤ ꯅꯥꯛꯁꯤꯗ ꯆꯪꯂꯛꯄꯒꯨꯝ ꯇꯧꯔꯤ ꯑꯁꯤꯅ ꯀꯔꯤꯒꯨꯝꯕ ꯑꯩꯒꯤ ꯈꯨꯗꯥꯡꯁꯦ ꯍꯦꯛ ꯄꯥꯏꯔꯛꯂꯕ ꯃꯁꯥꯅ ꯌꯥꯗꯁꯨ ꯅꯝꯂꯩꯇ ꯂꯩꯁꯤꯟꯒꯦ ꯅꯝꯃꯩꯁꯤ ꯄꯥꯏꯔꯒ ꯆꯣꯔꯣ ꯌꯥꯜꯂꯒ ꯃꯇꯨꯡ ꯏꯟꯅꯈ꯭ꯔꯒ ꯂꯣꯏꯔꯦ ꯑꯗꯨꯕꯨ ꯃꯪꯂꯥꯟꯒꯤ ꯑꯁꯥꯅꯤ ꯈꯟꯖꯔꯩꯕ ꯄꯨꯝꯕ ꯀꯥꯏꯔꯦꯗꯣ ꯇꯣꯔꯣ ꯏꯕꯦꯝꯃ ꯆꯩꯍꯧꯗ ꯃꯩꯁꯥ ꯐꯪꯕ ꯍꯥꯏꯕꯗꯨ ꯊꯣꯛꯂꯦ ꯅꯨꯄꯥꯗꯣ ꯇꯣꯔꯣ ꯀꯧꯕꯤ ꯃꯉꯣꯟꯗ ꯍꯟꯅ ꯐꯥꯎ ꯌꯦꯡꯂꯝꯗ ꯆꯠꯈꯤꯗꯨꯅ ꯃꯁꯛ ꯃꯇꯧ ꯐꯖꯈ꯭ꯔꯕꯤ ꯅꯨꯄꯤ ꯑꯃꯗ ꯑꯣꯏꯅ ꯈꯨꯗꯥꯡ ꯄꯥꯏꯗꯨꯅ ꯅꯣꯛꯐꯦꯠ ꯑꯧꯒ꯭ꯔꯤꯗꯨ ꯆꯣꯡꯈꯤ ꯇꯣꯔꯣ ꯄ꯭ꯔꯣꯛ ꯆꯥꯛꯅ ꯑꯧꯒ꯭ꯔꯤ ꯆꯣꯡꯕꯅꯤ ꯍꯥꯏꯕꯒ ꯀꯥꯎ ꯃꯈꯩ ꯁꯣꯜꯂꯤ ꯑꯩꯅ ꯇꯧꯔꯤꯁꯦ ꯈꯪꯉꯕꯅꯤ ꯑꯧꯒ꯭ꯔꯤ ꯆꯣꯡꯕ ꯆꯛꯂꯛꯄ ꯅꯨꯄꯥ ꯃꯈꯩ ꯁꯨꯃꯥꯏꯅ ꯑꯩꯁꯦ ꯍꯦꯛꯇ ꯊꯩꯔꯒ ꯍꯟꯅ ꯐꯥꯎ ꯌꯦꯡꯂꯝꯗ ꯆꯠꯈꯤꯅꯦꯕ ꯑꯩ ꯈꯣꯏꯗꯧꯁꯤꯁꯨ ꯁꯥꯎꯅꯤꯡꯒꯗꯧꯔꯤ ꯑꯩ ꯑꯧꯒ꯭ꯔꯤ ꯆꯣꯡꯕ ꯀꯥꯏꯅ ꯆꯣꯡꯉꯣꯏꯗꯍꯦ ꯑꯧꯒ꯭ꯔꯤ ꯆꯣꯡꯕꯗꯨꯕꯨ ꯌꯦꯡꯂꯤꯕ ꯕꯕꯣꯛ ꯃꯌꯥꯝ ꯃꯔꯛꯇꯒꯤ ꯃꯤꯌꯥꯏ ꯑꯣꯏꯔꯞ ꯇꯧꯔꯕꯤ ꯅꯨꯄꯤ ꯑꯃꯅ ꯇꯣꯔꯣꯅ ꯃꯀꯣꯛ ꯆꯤꯡꯂꯒ ꯑꯧꯒ꯭ꯔꯤꯗꯤ ꯆꯣꯡꯗ ꯂꯦꯞꯂꯒ ꯂꯩꯕꯗꯨꯗ ꯁꯥꯎꯔꯞꯅ ꯂꯥꯎꯔꯛꯏ ꯇꯣꯔꯣ ꯍꯥꯏꯕꯤ ꯍꯩꯈꯨ ꯊꯣꯛꯄꯤ ꯀꯩꯅꯣ ꯅꯪꯅ ꯏꯔꯤ ꯍꯦꯛꯂꯤꯈꯩ ꯃꯀꯣꯛ ꯆꯤꯡꯂꯒ ꯃꯌꯥꯏꯗꯨ ꯆꯞ ꯂꯦꯞꯂꯒ ꯂꯩꯔꯗꯤ ꯃꯁꯤ ꯏꯉꯥꯎ ꯍꯦꯛ ꯉꯥꯎꯁꯤꯟꯅꯔꯗꯅ ꯑꯧꯒ꯭ꯔꯤꯗꯨ ꯆꯣꯡꯕ ꯍꯩꯇ꯭ꯔꯕꯗꯤ ꯊꯣꯛꯂꯛꯑꯣ ꯑꯇꯩ ꯆꯣꯡꯍꯜꯂꯣ ꯃꯤ ꯑꯇꯩ ꯆꯣꯡꯍꯜꯂೋ ꯅꯪꯅ ꯂꯦꯞꯁꯤꯟꯗꯅ ꯃꯤ ꯑꯇꯩꯁꯦ ꯆꯣꯡꯕ ꯌꯥꯗ꯭ꯔꯦ ꯇꯣꯔꯣ ꯈꯔꯒ ꯏ ꯀꯥꯗꯨ ꯂꯩꯔꯤꯉꯩꯗꯨꯗ ꯑꯃꯨꯛ ꯑꯗꯨꯝꯅ ꯉꯥꯡꯁꯤꯜꯂꯛꯄꯗꯨꯗ ꯁꯥꯎꯅ ꯈꯨꯝꯂꯛꯏ ꯅꯊꯧꯔꯣ ꯂꯦꯞꯅꯤꯡꯅ ꯂꯦꯞꯄꯤꯕ ꯂꯝꯄꯥꯛꯁꯤꯕꯨ ꯅꯣꯏꯅ ꯌꯨꯝꯂꯣ ꯑꯩꯅ ꯂꯦꯞꯅꯤꯡꯕ ꯃꯈꯩ ꯂꯦꯞꯀꯅꯤ ꯀꯨꯁꯤ ꯍꯦ ꯅꯪꯒꯤꯗꯨ ꯎꯁꯤꯠꯇ꯭ꯔꯤꯕ꯭ꯔꯥ ꯎꯁꯤꯠꯇ꯭ꯔꯤꯕ ꯀꯥꯏꯗꯨꯔꯣ ꯏꯃꯥ ꯏꯕꯦꯟ ꯂꯩꯔꯤꯕ ꯃꯌꯥꯝꯁꯦ ꯅꯪ ꯀꯔꯤ ꯑꯣꯏꯅ ꯎꯏ ꯆꯤꯡꯊꯣꯛꯂꯒ ꯅꯪ ꯅꯁꯝꯗꯣ ꯃꯌꯥꯝ ꯆꯪꯂ ꯈꯨꯗꯥꯡ ꯌꯦꯠꯂꯒ ꯍꯥꯏꯌꯨ ꯍꯥꯏꯕ꯭ꯔꯣ ꯑꯗꯨꯝꯅ ꯍꯥꯏꯔꯛꯄꯗꯨꯗ ꯇꯣꯔꯣ ꯈꯧꯇꯛ ꯁꯥꯏ ꯃꯁꯥꯗꯨ ꯏꯄꯥ ꯄꯥꯈꯠꯂꯤ ꯁꯣꯏ ꯂꯥꯛꯇꯅ ꯃꯥꯕꯨ ꯃꯌꯥꯝ ꯆꯪꯗꯅ ꯀꯥꯎꯕ ꯅꯦꯠꯄ ꯇꯧꯔꯕꯗꯤ ꯃꯥ ꯁꯣꯏꯗꯅ ꯀꯨꯜꯂꯒꯤ ꯃꯅꯥꯛ ꯌꯧꯒꯅꯤ ꯃꯁꯥꯅ ꯈꯪꯖꯕꯅ ꯇꯨꯃꯤꯟꯅ ꯍꯣꯏ ꯃꯥꯏ ꯀꯔꯤꯁꯨ ꯍꯥꯏꯔꯝꯗ ꯐꯦꯠ ꯇꯧꯔꯝꯗꯨꯅ ꯑꯧꯒ꯭ꯔꯤ ꯆꯣꯡꯐꯝ ꯑꯗꯨꯗꯒꯤ ꯊꯣꯛꯂꯛꯇꯨꯅ ꯏꯁꯤꯛ ꯁꯤꯛꯂꯕ ꯂꯝꯕꯤꯗꯨꯗ ꯃꯗꯣꯝ ꯇꯔꯛ ꯆꯠꯂꯤ ꯊꯦꯡꯖꯤꯜꯂꯛꯄꯅ ꯃꯤꯁꯨ ꯀꯅꯥꯝꯇ ꯆꯠꯅꯗꯦ नुपा फंगदौरबनी सादना तप ताना केसिलगा नुपादी लारदना हयिंग खोंयांगमी फावबे इनाक्ता पाइरक्ते नतेबु कयाम थीरगे हाइब असुक फसबे एंगोंदा नुपा सिंगसिने केलक्ट्रिसे पंगथी थीबदी ओइदबनेबा ngasai aingonda paigi tawramlaga awangi thabalei pairaga augri songkibu nupaado magi masakto hadi phajabadi haikanadi thabalei haibi siri yanggangduna nupadu irang tawsilaga aingonda paigi tawjiramu nupaado mangondoina paikhi mahagi tawngambi adubudi khangani aina lai thajilaga mamime ko khangda grogro atkiba aingonda am yetningadi asumna lambi du satlingai nupa masu yu tapta na ngauduna lambi du da hairang hairang lai pai khomba maron mari phai phai na pukshile tabi nupi ahen bapa masu nupi sahi tarit khangana ai bu lai ri hai du hundok lamlaga shel pai bu nupa da atombi oi ki bangam e nupi noi gi thamoi sibu karama makhal gi thamoi ta sing thanga e noi gi thamoi se nupa ki khonjel nupi kaina bagi yu thakne bu kai du magi se ai somda su lakpa kainam tawri tanum sare masigi thamoi kai bu nupa si oina tapai ta pharaga laisilage ngasi dagi nupi amta in mo lodi hari busine toro sangsilaktuna nokfei ke sinaduna thamoi yamna kai ba mali kai ba thamoi ado ai themjin jage hai babu kari kai bage
Kana Tanzas the Makilangish, eh? Kana Haima, Aini, Nangin be oi do it. Namang the is outside the libasibu ubi jabro. By comba, Mamito, Makotunus Rusru Noiraga. Kin, Imang Sididi, Kana Shule wood. Peak by Brekanum dito. Me labody, you did. Heranupa, the man is outside the libly by Sibura Jadi, Nangina Pugalani. Hey, no one of the Masa Udama Mika, I worry son of that. I secret. Eh, Kaino, secret. Naiko, I slept on Ilakeba. Nangi, Nasano Oibi, do like a set pikino. Kuido, sounding money, Ishano kind of, Nashi, Ishano, I shiny go. That thought prep Tanaratuna by Kumbagi Kudangadu, that picked up by Select Laga. Kainanupa, Nang City, Sawantre, Atomina, Nanga Sawaladi, Caravina, Ibanium Paminagani, a Salvador of Tatapacosi. As soon as get heard on the Hairakpa, Turugi Wahayaduda by Komumadi, Nisaga Kaiga, Urangauki, Mangamambaga, Turugi Masaksu Ubanati, Concealed Kaktani Tariba. Nang Bugana Aibura, Nankin be oi do ni a sipo kangi. Loire, Pungsum Songkri, the Mituda Dum Toro, Mana get Tabu no Tabu Todana, you ngauring by Komumabu Pakre, Sienkre by Komumangwanda, by Komumasu, Turugi no Taba Concealda, Masak Mato Pazaram do Mali can Bagira Kaino, Torona Hari couldn't hit Yakri. Nupimawalang de Haram Laga by Komamahak, Nupisi and Kirami. Matangi no Mitni. By Kombagi Mama Sorosini, Kapti the Kakli, Masanu Babu, Maninglom the Putoktuna, Kayak Kongon Kama Makai Ngangli, by Komasu, Kapli Tauna, Mamagi Misei to Tari. Hey, Pitangba, Nang would pick a pundrabro, so even the PC Purgalak Bisiwa. Hey, like I may have marks it no day, I but the price of public trade, Masak tea but the Tokuo, Nang the Purkib in the piece, lies hungry behind it, lies Hanabi, Inuima, Pangangi, in the swamp the Toria, a serious pocket. What do we want to get me that the Tanning, my panaba, the people punks at the dona, young woman, young Purlaga, singing a kind. Namai to Kupak in Patalacanicona. By Comba Kapli dona. Eh, singing be a TV, Ganado Kung. A Sibuka mine, anything. Oh, Nangania, the PC could down by it and I don't see labor. A slow the night. Ma, eh, singing be a TV, no one. Imano by Metal, able a singing PC girl to another Simbu. I see the was one way. The day, I would see super, a singing me man, the bisigo. Let me know, I know way. By late table. Napana, the Wumagi Wallet Lammy Haven. To be my Yumisu, to the Lumma Pami kind Heidi Haida. Ada, Adam Lip Lam Zat. Yangamara, it's one way. A team in a piece, I love one way. Nuina, a singing PC is not Garagana, I quit us over a kind of home. I get it one way. Teblayo, the day with Targati, no one be canina. I do die come. I did no was one way I see one way by the Ingham way. Masak as yet, tea Kana, Nangama could dang Piraga, you was the put a clip on a draw. Ha! Me Masasia, Jelak Labanina, Luhong by Dudi, Masaradum Tab. Ma, bit by your uncle go. I see what I am sorry, was that Gokaset, Gam Dorman, Pokai Dorman. What she pumper, I know she won't know, you don't know, you told me about them. I did, I see. Asumna Pamda by Komamahak by Lake Tabana, Dorobuluhung do Laurami, Doromadi, Mayum Pan Makang Budu Loiri, Amukto Baharabada, Adubumahak, Mayum Palabasu, Magahonabi, Laisanabad to Toklamte. Tumin, Mitum na Krabakanda, a hintamapal na Toktuna, Tinmulay Mukaya, Makot na Sanay, Manatoribado, Imungi Mina di Kanglamte. Numidang a hingi matamni, Mipum na Magtum Kray Rabakanda, Toro, upon the Tulagtuna. Sumang mayay duda kung raisan doon na pamle haraga. Masin na laywas doon na but kaw doon na warisan na rin. Turo na, but no pa doon hayri. Ay nagbukaw rin baset, liyam na kaw baga natin, nang isilam sintapi kahit na kaw rin mani. But no pa doon na. Harap sukang zaybib, hay pasa doon na amutag sila. Eh, kay nung gibut ni nanang din. Kay no, hay doon di, kukay do, sumtaw doon lay, ariyam ba da, ay na kong sakra din ya. Namit na lang tok laga, am kong na lihaw ni. Hai lagi, nana kong napti thang mo do, pasa singdok na kataw. Jamo nabi, nang dum na koy napti ka thang jadi. Ikoy yung sidagi, tonggal ani sa naga, yung mamalaram gani. Madogi mong do, nang na, nanging napsabi mo da tam na do na, kiyan kangan ka daw ni. Ado kagtaro, atay di.
ꯇꯥꯟꯖꯥ ꯐꯪꯂꯕꯗꯤ ꯌꯨꯝꯗꯨꯗ ꯍꯅꯨꯕꯤ ꯑꯃ ꯂꯩꯕꯅꯤ ꯃꯗꯨ ꯃꯁꯝ ꯑꯍꯣꯏꯕ ꯍꯧꯔꯤꯕꯗꯣ ꯁꯤꯠ ꯌꯥꯝꯅ ꯐꯣꯏꯗꯠꯂꯒ ꯊꯅꯝꯃꯨ ꯏꯁ ꯃꯥꯅꯩꯕꯨ ꯂꯨꯍꯣꯡ ꯅꯣꯡꯉꯥꯟꯕꯒꯤ ꯀꯩꯅꯥ ꯌꯦꯡꯕ ꯂꯥꯛꯄꯗ ꯃꯤ ꯑꯃ ꯃꯃꯥꯡꯗꯨꯗ ꯑꯩꯕꯨ ꯎꯈꯣꯡ ꯇꯦꯟꯅ ꯄꯛꯄ ꯃꯤꯔꯥꯡ ꯃꯥꯜꯂꯤ ꯀꯥꯏꯅ ꯈꯪꯉꯣꯏꯗ꯭ꯔꯗꯣ ꯍꯧꯖꯤꯛꯇꯤ ꯃꯇꯤꯛ ꯊꯣꯛꯄ ꯇꯣꯔꯣ ꯑꯩꯅ ꯕꯨꯠ ꯊꯥꯖꯤꯜꯂꯒ ꯂꯥꯛꯅꯒꯦꯕ ꯍꯦ ꯕꯨꯠ ꯈꯣꯡꯇꯦꯛꯄ ꯀꯔꯤ ꯌꯦꯡꯂꯤ ꯅꯪ ꯑꯩꯅ ꯑꯩꯁꯦ ꯆꯠꯄ ꯌꯥꯗ꯭ꯔꯣ ꯕꯨꯠ ꯑꯗꯨ ꯇꯣꯔꯣꯅ ꯍꯥꯏꯕꯒꯤ ꯃꯇꯨꯡ ꯏꯟꯅ ꯃꯤꯒꯤ ꯃꯌꯨꯝꯗ ꯇꯝꯅꯕ ꯆꯠꯈꯤꯔꯝꯃꯤ ꯃꯊꯪꯒꯤ ꯅꯨꯃꯤꯠꯅꯤ ꯅꯨꯃꯤꯗꯥꯡ ꯂꯥꯏ ꯁꯥꯟꯅꯔꯕꯅꯤꯅ ꯑꯌꯨꯛꯇꯨ ꯇꯣꯔꯣ ꯐꯅ ꯊꯦꯡꯂ ꯐꯥꯎꯕ ꯇꯨꯝ ꯍꯧꯒꯠꯂꯝꯗꯦ ꯏꯃꯨꯡꯒꯤ ꯊꯕꯛ ꯄꯨꯝꯕ ꯄꯥꯏꯈꯣꯝꯕꯒꯤ ꯃꯇꯩ ꯃꯁꯥꯟꯅꯔꯩꯅ ꯂꯣꯏꯅ ꯇꯧꯔꯝꯃꯤ ꯁꯣꯔꯣꯖꯤꯅꯤꯅ ꯃꯧ ꯑꯇꯣꯝꯕꯤꯗꯤ ꯎꯗꯦ ꯅꯠꯇꯦ ꯃꯗꯨꯕꯨ ꯍꯧꯒꯠꯇ꯭ꯔꯤꯕ ꯖꯥꯠꯂꯣ ꯍꯣꯏ ꯏꯃꯥ ꯍꯧꯗ꯭ꯔꯤ ꯃꯥꯜꯂꯤ ꯊꯣꯛꯂꯛꯄ ꯎꯗꯦ ꯉꯔꯥꯡ ꯅꯍꯥꯟꯗ ꯂꯥꯛꯄꯗ ꯉꯥꯏꯔꯤ ꯃꯧ ꯑꯅꯧꯕꯤ ꯃꯥꯅ ꯍꯧꯖꯤꯛ ꯐꯥꯎꯕ ꯇꯨꯝꯂꯤꯕꯅꯤꯅꯦ ꯃꯁꯥꯒ ꯅꯨꯡꯉꯥꯏꯔꯝꯃꯔꯣꯏ ꯏꯃꯥ ꯑꯗꯨꯒꯤꯅꯤ ꯑꯗꯣ ꯏꯃꯥ ꯑꯩꯈꯣꯏꯒꯤ ꯀꯔꯤ ꯏꯟꯁꯥꯡ ꯊꯣꯡꯁꯤ ꯍꯥꯏꯅꯣ ꯏꯃꯧꯁꯤꯗꯤ ꯑꯔꯩꯕ ꯀꯔꯤꯅꯣꯃ ꯍꯦꯛꯇ ꯊꯣꯡꯖꯤꯜꯂꯨ ꯍꯣꯏ ꯏꯃꯥ ꯅꯃꯧ ꯀꯔꯤ ꯂꯩꯕꯅꯣ ꯌꯦꯡꯂꯒ ꯊꯣꯡꯖꯤꯟꯖꯔꯒꯦ ꯁꯅꯥꯔꯩ ꯆꯪꯈꯤꯕꯒ ꯁꯣꯔꯣꯖꯤꯅꯤ ꯈꯣꯟꯖꯥꯎ ꯊꯥꯗꯨꯅ ꯃꯃꯧ ꯑꯇꯣꯝꯕꯤꯕꯨ ꯀꯧꯔꯛꯏ ꯍꯥꯏ ꯃꯧ ꯑꯇꯣꯝꯕꯤ ꯇꯥꯕ꯭ꯔꯥ ꯅꯪ ꯃꯄꯥꯟꯗ ꯊꯣꯛꯂꯛꯎ ꯍꯩ ꯇꯥꯕ꯭ꯔꯅꯦꯍꯦ ꯈꯔꯒ ꯄꯥꯝꯗ꯭ꯔꯤ ꯇꯣꯔꯣ ꯃꯥꯒꯤ ꯃꯑꯣꯡ ꯃꯇꯧꯃꯛꯅꯤ ꯁꯣꯔꯣꯖꯤꯅꯤ ꯃꯥꯗꯤ ꯇꯣꯔꯣꯕꯨ ꯅꯨꯡꯁꯤꯐꯝ ꯑꯃ ꯏꯈꯪ ꯈꯪꯗꯦ ꯄꯥꯏꯈꯣꯝꯕ ꯃꯥꯁꯨ ꯇꯣꯔꯣꯕꯨ ꯄꯥꯝꯗꯦ ꯑꯗꯨ ꯄꯥꯝꯗꯦ ꯍꯥꯏꯗꯨꯅ ꯀꯔꯤꯕꯨ ꯍꯥꯏꯔꯨꯅꯤ ꯂꯥꯏꯕꯛꯀꯤꯅꯤ ꯈꯜꯂꯒ ꯄꯦꯟꯊꯣꯛꯇꯨꯅ ꯇꯣꯔꯣ ꯃꯥꯒ ꯂꯩꯃꯤꯟꯅꯔꯤꯕꯅꯤ ꯍꯟꯖꯤꯟ ꯍꯟꯖꯤꯟ ꯀꯧꯔ ꯃꯇꯨꯡ ꯇꯣꯔꯣ ꯃꯁꯝ ꯃꯅꯥꯏ ꯐꯥꯕ ꯃꯈꯩ ꯎꯏꯔꯨꯝ ꯃꯄꯥꯟꯗ ꯊꯣꯛꯂꯛꯏ ꯐꯤ ꯑꯃꯒ ꯏꯟꯕ ꯅꯠꯇꯦ ꯐꯤꯕꯝꯗꯨ ꯎꯕꯗ ꯁꯣꯔꯣꯖꯤꯅꯤ ꯁꯥꯎꯅꯤꯡꯕꯅ ꯂꯣꯏ ꯑꯗꯨꯕꯨ ꯐꯥꯊꯗꯨꯅ ꯇꯞꯅ ꯆꯩꯔꯛꯏ ꯍꯧꯖꯤꯛꯄꯨ ꯇꯨꯝꯕ ꯃꯇꯝꯅꯣ ꯂꯩꯀꯥꯏ ꯃꯤꯅꯒ ꯈꯥꯡꯈꯤꯎꯈꯤꯕ ꯇꯥꯔꯕꯗꯤ ꯅꯣꯛꯅꯕꯗ ꯂꯣꯏꯔꯅꯤ ꯆꯠꯂꯣ ꯃꯅꯤꯡꯗ ꯅꯁꯥ ꯅꯎꯒꯗꯣ ꯁꯦꯡꯗꯣꯛꯂꯨꯔꯣ ꯅꯆꯦ ꯆꯥꯛꯈꯨꯝ ꯆꯪꯈ꯭ꯔꯕꯅꯤ ꯀꯔꯤꯅꯣ ꯃꯇꯦꯡ ꯇꯧꯕꯤꯔꯨꯁꯨ ꯑꯁ ꯀꯩꯅꯣ ꯏꯃꯥ ꯇꯨꯝ ꯍꯧꯒꯠꯂꯛꯄꯗ ꯉꯥꯏꯔꯤ ꯏꯁꯥꯒ ꯁꯤꯛꯇꯟ ꯇꯜꯂꯦ ꯉꯥꯏꯍꯥꯛꯇ ꯐꯝꯈꯤꯒꯦ ꯍꯩ ꯌꯦꯡꯅꯤꯡꯗꯦꯀꯣ ꯅꯄꯥꯅꯒ ꯎꯔꯕꯗꯤ ꯉꯥꯡꯕꯤꯕꯗ ꯑꯃꯨꯛꯇꯕ ꯂꯣꯏꯔꯅꯤ ꯄ꯭ꯔꯕꯞ ꯆꯠꯂꯣ ꯃꯧꯅꯕꯨ ꯀꯔꯤꯅꯣ ꯑꯁꯨꯛ ꯌꯥꯍꯧ ꯊꯦꯡꯕ ꯍꯧꯅꯕ꯭ꯔꯣ ꯑꯇꯩꯗ ꯏꯀꯥꯏꯗ꯭ꯔꯕꯁꯨ ꯅꯆꯦꯁꯤꯒꯤ ꯃꯃꯥꯡꯗ ꯅꯃꯥꯏꯗꯨ ꯏꯀꯥꯏꯌꯣ ꯌꯦꯡꯉꯣ ꯅꯆꯦꯁꯤ ꯃꯆꯥ ꯄꯤꯛꯄꯁꯨ ꯆꯦꯜꯂꯤꯕ ꯉꯟꯇꯥꯅꯁꯨ ꯍꯧꯒꯠꯂꯒ ꯏꯃꯨꯡꯒꯤ ꯊꯕꯛ ꯏꯪꯈꯥꯡ ꯄꯨꯝꯕꯁꯨ ꯇꯧꯔꯤꯕꯁꯤ ꯇꯣꯔꯣ ꯁꯥꯎꯔꯞꯅ ꯏꯃꯥꯒꯤ ꯋꯥꯁꯤꯗꯤ ꯑꯩꯗꯤ ꯌꯨꯝꯁꯤꯒꯤ ꯊꯕꯛ ꯀꯔꯤꯝꯇ ꯇꯧꯗꯦ ꯁꯤꯅꯤꯅꯦ ꯌꯨꯝꯒꯤ ꯊꯕꯛꯀꯨꯝꯕꯗꯤ ꯏꯆꯦꯅ ꯑꯉꯥꯡ ꯄꯤꯛꯄ ꯆꯦꯜꯂꯕꯁꯨ ꯂꯣꯏꯅ ꯇꯧꯋꯦ ꯁꯤꯅꯤꯕ ꯏꯃꯥꯅ ꯍꯥꯏꯅꯤꯡꯉꯤꯁꯦ ꯑꯩꯕꯨꯗꯣ ꯍꯥꯏꯈꯤꯕꯔꯣ ꯍꯥꯏꯗ꯭ꯔꯃꯛꯁꯨ ꯍꯥꯏꯅꯤꯡꯂꯤꯕ ꯅꯠꯇ꯭ꯔꯣ ꯏꯃꯥꯒꯤꯗꯣ ꯏꯆꯦꯅ ꯊꯕꯛ ꯐꯩ ꯑꯩꯅ ꯊꯕꯛ ꯐꯠꯇꯦ ꯏꯃꯨꯡꯒꯤ ꯊꯕꯛ ꯑꯝꯇ ꯇꯧꯗꯦ ꯁꯤꯅꯦꯕ ꯏꯃꯥꯅ ꯍꯥꯏꯅꯤꯡꯂꯤꯕꯁꯦ ꯇꯧꯅꯨ ꯏꯃꯥ ꯅꯆꯥ ꯅꯃꯧꯗ ꯈꯦꯠꯅ ꯃꯤꯠꯌꯦꯡ ꯌꯦꯡꯒꯦ ꯈꯛ ꯈꯟꯕꯤꯒꯅꯨ ꯇꯨꯡꯗ ꯁꯦꯕꯥ ꯇꯧꯕꯤꯅꯕ ꯂꯩꯇꯗꯅ ꯊꯤꯔꯛꯇ ꯑꯣꯜꯂꯒ ꯁꯤꯕ ꯁꯣꯏꯔꯣꯏ ꯍꯟꯗꯛꯇꯤ ꯁꯣꯔꯣꯖꯤꯅꯤ ꯃꯥꯁꯨ ꯈꯣꯜ ꯋꯥꯡꯅ ꯆꯩꯔꯛꯏ ꯍꯦ ꯊꯛꯁꯤꯒꯥꯁꯤ ꯀꯔꯤꯅꯣ ꯈꯪꯗꯕꯤ ꯅꯪꯅ ꯑꯗꯨꯝꯅ ꯊꯛꯁꯤꯒꯥꯁꯤ ꯈꯪꯗꯅ ꯑꯩꯉꯣꯟꯗ ꯍꯪꯒꯠꯅ ꯈꯨꯝꯕ ꯌꯥꯕ꯭ꯔꯥ ꯍꯥ ꯅꯪ ꯑꯩꯁꯤ ꯀꯔꯤ ꯑꯣꯏꯅ ꯎꯏ ꯑꯁꯨꯛ ꯀꯨꯏꯅ ꯂꯩꯔꯛꯂꯕ ꯅꯆꯦꯁꯤ ꯐꯥꯎꯕ ꯅꯣꯡꯃꯇ ꯑꯩꯒꯤ ꯆꯤꯟꯊꯛꯇ ꯈꯨꯝꯗꯦ ꯑꯗꯨꯒ ꯅꯪꯅ ꯉꯔꯥꯡꯗ ꯂꯥꯛꯄꯤ ꯅꯪꯅ ꯑꯩꯒꯤ ꯆꯤꯟꯊꯛꯇ ꯈꯨꯝꯕꯒꯤ ꯀꯔꯤ ꯅꯠꯇꯦꯕ ꯆꯤꯟꯊꯛꯇ ꯈꯨꯝꯕ ꯈꯨꯝꯗꯕ ꯑꯩꯈꯣꯏꯗꯤ ꯑꯁꯦꯡꯕꯗꯨꯅ ꯍꯥꯏꯖꯔꯤꯕꯁꯤ ꯆꯨꯝꯗ꯭ꯔꯣ ꯏꯃꯥꯕꯨ ꯑꯩꯅ ꯌꯨꯝꯁꯤꯗ ꯍꯦꯛ ꯂꯥꯛꯄꯗꯒꯤ ꯏꯆꯦꯒ ꯃꯥꯟꯅꯕ ꯃꯤꯠꯌꯦꯡꯗ ꯑꯩꯕꯨ ꯌꯦꯡꯕꯤꯈ꯭ꯔꯕꯕ ꯏꯆꯦ ꯊꯟꯅ ꯅꯃꯧꯅꯤ ꯈꯟꯕ ꯑꯩꯕꯨꯅ ꯃꯤꯇꯣꯞꯀꯨꯝꯅ ꯌꯨꯝꯁꯤꯒꯤ ꯃꯤꯅꯥꯏꯒꯨꯝꯅ ꯈꯟꯕ ꯅꯠꯇ꯭ꯔꯣ ꯀꯌꯥꯗꯅꯣꯅꯦ ꯃꯆꯤꯜ ꯑꯁꯤ ꯀꯌꯥꯅ ꯀꯜꯂꯤꯕꯅꯣ ꯍꯥꯏꯕ ꯍꯦ ꯆꯤꯡꯒꯟꯕꯤ ꯂꯥꯏ ꯁꯥꯟꯅꯕꯤ ꯅꯪꯕꯨ ꯅꯣꯏ ꯅꯃꯥꯗꯨꯅꯒ ꯊꯧꯒꯜꯂꯣꯟ ꯕꯦꯕꯥꯔꯒ ꯑꯝꯇ ꯇꯥꯛꯄꯤ ꯇꯝꯕꯤꯔꯛꯇ꯭ꯔꯕꯅꯦꯍꯦ ꯋꯥꯉꯥꯡ ꯁꯉꯥꯡꯗꯣ ꯇꯥꯛꯄꯤꯗꯕ ꯃꯥꯜꯂꯤꯅꯦ ꯍꯥꯏꯌꯣ ꯂꯥꯏ ꯁꯥꯟꯅꯅꯤꯡꯉꯤ ꯁꯥꯟꯅꯅꯤꯡꯗꯦ ꯇꯣꯛꯀꯅꯤ ꯏꯃꯥꯒꯤ ꯅꯊꯧ ꯅꯠꯇꯤꯌꯦ ꯑꯗꯨꯒ ꯅꯪꯗꯧꯅ ꯑꯩꯒꯤ ꯏꯃꯥꯗꯣ ꯄꯨꯛꯆꯦꯜ ꯄꯤꯛꯄꯤ ꯅꯠꯇꯤꯌꯦ ꯈꯪꯂꯕ꯭ꯔꯣ ꯀꯔꯤ ꯊꯣꯛꯆꯩꯅ ꯉꯥꯡꯂꯤꯅꯣ ꯈꯪꯗꯦꯅꯦ ꯁꯤ ꯍꯥꯏꯔꯝꯗꯨꯅ ꯇꯣꯔꯣꯗꯨ ꯃꯃꯤꯠ ꯄꯩꯅ ꯌꯦꯡꯁꯤꯜꯂꯝꯂꯒ ꯏꯃꯨꯡ ꯆꯪꯈꯤ ꯁꯣꯔꯣꯖꯤꯅꯤ ꯄ꯭ꯔꯣꯛ ꯆꯥꯛꯅ ꯆꯪꯈ꯭ꯔꯦꯅꯦ ꯃꯁꯦ ꯍꯩ ꯆꯪꯈꯤꯅꯨ ꯂꯥꯛꯑꯣ ꯅꯪ ꯋꯥ ꯆꯞ ꯉꯥꯡꯅꯈꯤꯁꯤ ꯑꯩꯅ ꯀꯗꯥꯏꯗ ꯄꯨꯛꯆꯦꯜ ꯄꯤꯛꯏ ꯍꯥꯏꯔꯝꯈꯣꯂꯥ ꯀꯔꯤꯒꯤ ꯆꯪꯂꯤꯒꯦ ꯅꯪ ꯑꯁꯨꯝꯅ ꯇꯣꯔꯣ ꯃꯅꯦꯝꯒ ꯇꯣꯏꯅ ꯈꯠꯅ ꯆꯩꯅꯕ ꯍꯧꯔꯛꯂꯝꯃꯤ ꯑꯗꯨꯒ ꯂꯩꯀꯥꯏꯗꯨꯁꯨ ꯇꯣꯔꯣꯅ ꯕꯨꯠ ꯊꯥꯗꯣꯛꯂꯒ ꯀꯤꯍꯟ ꯈꯪꯍꯟꯕ ꯇꯧꯕꯗꯒꯤ ꯂꯩꯀꯥꯏ ꯃꯤꯌꯥꯝ ꯄꯨꯝꯕ ꯅꯨꯃꯤꯗꯥꯡ ꯑꯣꯏꯔꯛꯀꯅꯤ ꯈꯟꯕꯗ ꯃꯆꯥꯁꯤꯡꯗꯨ ꯏꯄꯥꯏ ꯊꯕꯥꯏ ꯍꯧꯅꯔꯝꯃꯤ ꯃꯦꯝꯇꯣꯟꯕꯤꯅ ꯅꯨꯃꯤꯗꯥꯡ ꯋꯥꯏꯔꯝꯗꯨꯗ ꯊꯪꯅꯕꯒꯤ ꯃꯤꯈꯨ ꯍꯣꯏꯗ ꯂꯥꯛꯇꯨꯅ ꯍꯥꯏꯔꯤ ꯏꯆꯦ ꯃꯤꯈꯨ ꯅꯪꯒꯤ ꯈꯣꯏꯖꯨ ꯂꯩꯈꯥꯝ ꯂꯩꯔꯕꯗꯤ ꯑꯩ ꯈꯖꯤꯛꯇ ꯂꯧꯖꯒꯦ ꯑꯩꯈꯣꯏꯒꯤ ꯈꯣꯏꯖꯨ ꯂꯩꯈꯥꯝ ꯑꯃꯠꯇ ꯂꯩꯍꯧꯗ꯭ꯔꯦ ꯃꯗꯨ ꯌꯥꯎꯗ꯭ꯔꯕꯗꯤ ꯍꯣꯔꯦꯟꯗꯤ ꯇꯨꯝꯃꯒ ꯑꯝꯇ ꯌꯥꯔꯔꯣꯏ ꯑꯩ ꯍꯌꯦꯡ ꯀꯩꯊꯦꯜꯗꯒꯤ ꯂꯩꯔꯒ ꯏꯆꯦꯒꯤꯗꯣ ꯑꯃꯨꯛ ꯁꯤꯡꯂꯛꯀꯦ ꯍꯣꯏ ꯑꯩ ꯂꯧꯊꯣꯛꯈꯤꯒꯦ ꯃꯤꯈꯨ ꯏꯃꯨꯡꯗꯒꯤ ꯈꯣꯏꯖꯨ ꯂꯩꯈꯥꯝ ꯈꯔ ꯂꯧꯊꯣꯛꯂꯨꯗꯨꯅ ꯃꯦꯝꯇꯣꯝꯕꯤꯗ ꯄꯤꯔꯛꯏ ꯏꯆꯦ ꯃꯦꯝꯇꯣꯝꯕꯤ ꯌꯥꯝꯅꯗꯤ ꯂꯩꯔꯝꯗ꯭ꯔꯦ ꯈꯔꯁꯤꯅ ꯉꯁꯤꯒꯤꯗꯤ ꯄꯥꯡꯅ ꯆꯥꯅꯕ ꯍꯦꯛ ꯊꯥꯔꯦ ꯈꯪꯗ꯭ꯔꯦ ꯕꯦꯝꯃ ꯍꯟꯗꯛ ꯃꯔꯛ ꯂꯩꯀꯥꯏꯁꯤ ꯇꯧꯔꯛꯂꯤꯕꯁꯦ ꯒ꯭ꯌꯥꯟꯒ ꯇꯥꯗꯦ ꯈꯪꯗ꯭ꯔꯦ ꯏꯆꯦ ꯀꯔꯤꯅꯣ ꯅꯨꯃꯤꯗꯥꯡ ꯍꯦꯛ ꯑꯣꯏꯕꯒ ꯃꯤ ꯑꯝꯇ ꯂꯩꯔꯛ ꯀꯣꯟꯁꯥꯡꯁꯦ ꯊꯣꯛꯄ ꯆꯠꯄ ꯉꯝꯅꯗ꯭ꯔꯦ ꯂꯩꯀꯥꯏꯁꯦ ꯂꯩꯀꯥꯏꯗ ꯑꯃ ꯑꯣꯜꯂꯦꯗ ꯑꯗꯨ ꯏꯆꯦ ꯅꯪ ꯄꯥꯎ ꯑꯃ ꯇꯥꯔꯕ ꯀꯔꯤ ꯄꯥꯎꯅꯣ ꯑꯇꯩ ꯅꯠꯇꯦꯗ ꯑꯋꯥꯡꯒꯤ ꯍꯩꯕꯤꯒꯤ ꯃꯋꯥꯗꯣ
nahan athengbada migi ipal ama yauraga halakpada ise Sorojini hoigi konthong marumdagi but ama tholaktuna ne mayam yarum dai phone tanari ye hojik phawa haibigi nupado kiba phattadana anaba ondana phamunda ya tadu lei hairine nangna du hairaga ningsinglei khul thangnabada mayum panbi aigi inaw nupiduna tamlakbani ise Sorojini gi mamaudo lai sanai haine inaw nupi hoigi lekai dudagi oiramal ise Sorojini gi mamause mahi tu hai yam hai bazagi adogi wato mi ayamba loi nai sumlong do malise sumyeng lekai sida butto ikole yumsing ayamba numidang na tamnai khole hari mayam se ise Sorojini gi mamau nupi tu na luhongduna lekai sida he lakpa numittu dagini sumba thajadaba thodok kaya tholakliba ayi wadi ise Sorojini gi mamau do amuk kup chen chenabna sumni khali kana khangba lekai si tamnariba kholi mayam se mana lai sanaduna but thadokpagi oirambaso nangi wado ai yaningmugum tawi nongmasu aina Sorojini hoida kompre hekpa satpada moigi mau atombido ingkhol matonda matomta phamlaga kanaganu khangdi wari sanadum leirami mi aduna isia thokliba thodokpumba mana oirambasu yari poni aduna aikoi khulgi masin chatpa ahalamanga tanaduna mabu kupsen chenaba mathau tai lekai se asina yarokjingai lai sanari mido bharga waraknamakta tausi asumna lekai gi masin chatpa ahal khara tanaduna Sorojini gi imung amadi torobu kupsen senarami asumna numit kharani gi matung lekai nu kupsen senabadagi torona hingda lai sanabadu mayam sangduna pharami lekai nu bi amana he tawngambi lai sanabi nang asidi kadai sendawriya mayam kari yengbirige masigi waraktabi lamket pisia hurga waraksi imungi mi makhaisu mapana langbagi khonjil tabada tumlambadagi mikap thoktuna mapana loina senthoknaraklammi Sorojini ngakna kaidoba yawri mayam nupi amana bema Sorojini khangsinadabaga saranu namawose lai sanarambadagi koina pharaga waraklibani noina han makai namau lai sanabise laikai miyamdagi phattabase lotuna thamlakpa natro laikai miyam pumba tumsaba yanadre mana lai sanadana tamna hanbada masi pumba noidi khangna khangsinadriba natro paikomba amadi imungi mi makhaidi torosi lai sanabini mahi haibini khanglabasu lakpa kuijibi mau anobi mana adumni hekput sanaduna laikai da tamna halamgani haibadi khaludabani paikomba sauna pelaba natro tongami laikai miyam sida ekoi yamung sibu yolaga nang pelaba natro toro khumde tumina lei Sorojini na mayam pumnamak ekoi da tasengna imau sina asumna but dung sanadana lekai sibu mang takhanaba sili haibasimbadi tasengna khangzadabani mayam warobinu yaragadi aigi mausia ekoina waraksarage gyan tanaba matung tawdanaba ekoi waraksarage tadi lekai miyamdu magi thokpa wahi kaya phongdokli torobu sauningbagi mayaina phuba jaiba kaya su tawri kona thangda Sorojini haimanbadagi lekai miyam adusu asawba khra nem tharaktuna matung tawdanaba wafam kaya hairamlaga chatnakri hausiktada paikhomba sauningna prabhap sangsinduna torobu mana mu phutha bhaure khangra lamket pinang leibu nam pha pha dum lerakli asumna aida nantana ekoi gi mungi mi pumnamak ikai biru khumalaga haiduna nangni tawri boy ayo moita naye hausikta mayam sangana net pakawbo tarambagi isase ekam sangapta leiring isida moita nam ne tha baurak ima moita simda kabiyo ai si batare moita ima tung tawzararoi ai tawzararoi ba ai mu puri basi autali bu kai doge ai si batare me Sorojini na masabu khami adubu yade paikhom madi yamna sauninguraba mali torobu phajana phuthai kona thangda mayam sangduna khamdokpadagi puribudu toklammi paikhomba sauna oi tongambi nang ngasidagi yumsi leiba yar na phiyomduna na pamjakhigadabani lai sanabi ikai khangdabi nanga leiminam engamoi moita ai lansare ai matung asumna phattaba thabak ase matung tawzararoi ai bomu thakpiyo imana namau bom tangakpiyo ay lalima ay bo yung natsalo ay matudadi ay di gano ay lansan ay matunga si kumatabag ase sutaw-taw sa raron wakal yawman di ko nang adubu hawkram matung di asiguma matong hugtaba tawang ase taw gano ay taw sa rima ay lansan ay nga wakal tiyalubo na nga sidi imo nga si puso ikay pero kumnahal ay siyang patri
ꯑꯩꯒꯤ ꯍꯛꯇꯛꯇ ꯂꯥꯟꯖꯗ꯭ꯔꯕ ꯏꯄꯨꯔꯣꯏꯕ ꯑꯃꯗꯤ ꯏꯀꯨꯏ ꯏꯅꯦꯝꯒꯤ ꯃꯥꯏꯁꯤꯁꯨ ꯐꯜꯂꯦ ꯑꯩ ꯌꯥꯝ ꯂꯥꯜꯂꯦ ꯏꯃꯥ ꯅꯃꯧꯕꯨ ꯑꯝꯇ ꯉꯥꯛꯄꯤꯌꯨ ꯃꯣꯏꯇꯥ ꯑꯩꯕꯨ ꯑꯝꯇ ꯉꯥꯛꯄꯤꯌꯨ ꯑꯩ ꯃꯇꯨꯡ ꯇꯧꯖꯔꯔꯣꯏ ꯑꯁꯨꯝꯅ ꯅꯨꯃꯤꯠ ꯑꯁꯤꯗꯒꯤ ꯇꯣꯔꯣ ꯂꯥꯏ ꯑꯃꯨꯛ ꯍꯟꯅ ꯁꯥꯟꯅꯈꯤꯗ꯭ꯔꯤ ꯒ꯭ꯌꯥꯟ ꯇꯥꯅ ꯃꯄꯨꯔꯣꯏꯕ ꯑꯃꯗꯤ ꯃꯅꯦꯝ ꯃꯀꯨꯒꯤ ꯌꯨꯝ ꯑꯗꯨꯗ ꯂꯩꯔꯤꯕ ꯃꯤꯑꯣꯏ ꯈꯨꯗꯤꯡꯕꯨ ꯀꯤꯅ ꯍꯪꯒꯣꯏꯅ ꯅꯣꯂꯨꯛꯅ ꯆꯠꯄꯤ ꯃꯧ ꯑꯃ ꯑꯣꯏꯗꯨꯅ ꯌꯨꯝ ꯑꯗꯨꯗ ꯒ꯭ꯌꯥꯟ ꯇꯥꯅ ꯅꯨꯡꯉꯥꯏꯅ ꯂꯩꯈꯤꯔꯝꯃꯤ